ꯆꯀ꯭ꯔꯤ ꯊꯥꯡꯒꯅꯤ, ꯃꯇꯝ ꯈꯔ ꯆꯪꯕ ꯄꯣꯠ ꯑꯣꯏꯒꯅꯤ꯫ ꯑꯗꯨꯅ ꯐꯣꯔꯦꯟꯅꯔ ꯈꯟꯗꯣꯛꯄ, ꯐꯣꯔꯦꯟꯅꯔ ꯄꯨꯝꯅꯃꯛ ꯅꯠꯇꯦꯀꯣ, ꯏꯜꯂꯤꯒꯦꯜ ꯐꯣꯔꯦꯟꯅꯔ ꯍꯥꯏꯒꯗꯕꯅꯤ꯫ ꯐꯣꯔꯦꯟꯅꯔꯁꯤꯗ ꯕꯤꯃꯣꯜꯅ ꯍꯥꯏꯕ ꯆꯨꯝꯕ ꯑꯃ ꯂꯩꯌꯦꯕ, ꯐꯣꯔꯦꯟꯅꯔ ꯄꯨꯝꯅꯃꯛ ꯈꯟꯗꯣꯛ ꯌꯥꯗꯦ, ꯃꯤꯒꯤ ꯂꯤꯒꯦꯜꯂꯤ ꯂꯩꯕ ꯐꯣꯔꯦꯟꯅꯔꯗꯨꯗꯤ ꯈꯟꯗꯣꯛꯄ ꯌꯥꯕ꯭ꯔꯥꯗꯣ? ꯑꯗꯨꯅ ꯐꯣꯔꯦꯟꯅꯔ, ꯏꯜꯂꯤꯒꯦꯜ ꯏꯃꯤꯒ꯭ꯔꯦꯟ ꯍꯥꯏꯕ ꯄꯨꯝꯅꯃꯛ ꯑꯁꯤꯗꯤ ꯃꯁꯥꯅ ꯐꯣꯔꯦꯟꯅꯔ ꯑꯗꯨꯝ ꯑꯣꯏꯔꯦ꯫ ꯑꯗꯨꯅ ꯏꯜꯂꯤꯒꯦꯜ ꯏꯃꯤꯒ꯭ꯔꯦꯟꯁꯤ ꯈꯟꯗꯣꯛꯄ, ꯐꯣꯔꯦꯟꯅꯔꯒꯤ ꯃꯔꯛꯇꯒꯤ ꯑꯥꯏꯟꯅ ꯂꯩꯐꯝ ꯊꯣꯛꯄꯗꯨꯅ ꯂꯩꯖꯔꯦ, ꯅꯠꯇꯕꯁꯤꯡꯗꯨꯗ ꯈꯟꯗꯣꯛꯀꯗꯣꯔꯤꯕꯅꯦꯕ꯫ ꯑꯗꯨꯅ ꯃꯗꯨ ꯍꯥꯟꯅ ꯈꯟꯗꯣꯛꯑꯒ NRCꯒꯤ ꯄ꯭ꯔꯣꯄꯔ ꯅꯤꯌꯣꯝ ꯆꯨꯝꯅ ꯇꯧꯕ ꯇꯧꯗꯕ, ꯉꯁꯥꯏ ꯋꯥꯍꯪ ꯄꯥꯎꯈꯨꯝ 1951ꯒꯤ ꯀꯗꯥꯏ ꯆꯠꯈ꯭ꯔꯦ ꯈꯣꯠꯈ꯭ꯔꯦ ꯀꯥꯏꯅꯁꯦ ꯌꯥꯝ ꯊꯤꯒꯠꯅꯕ ꯀꯣꯔꯠ ꯅꯨꯡꯗ ꯃꯁꯤ ꯆꯦꯂꯦꯟꯖ ꯇꯧꯔꯛꯄꯗ ꯅꯨꯡꯉꯥꯏꯒꯗꯕ ꯄꯣꯠ ꯑꯃ ꯑꯩ ꯍꯧꯖꯤꯛ ꯈꯜꯂꯛꯑꯦꯕ꯫ ꯃꯁꯤ ꯀꯣꯔꯠꯇ, ꯍꯥꯏ ꯀꯣꯔꯠ ꯅꯠꯇ꯭ꯔꯒ ꯁꯨꯄ꯭ꯔꯤꯝ ꯀꯣꯔꯠꯇ ꯀꯣꯏꯁꯟ ꯇꯧꯔꯛꯄꯗ ꯅꯨꯡꯉꯥꯏꯒꯗꯕ, ꯔꯤꯐꯔ ꯇꯧꯔꯛꯄꯗ ꯅꯨꯡꯉꯥꯏꯒꯗꯕ ꯄꯣꯠ ꯑꯃꯁꯨ ꯑꯣꯏꯔꯛꯑꯅꯦꯕ꯫ ꯍꯥꯏꯕꯗꯤ ꯅꯨꯡꯉꯥꯏꯕ ꯍꯥꯏꯕꯗꯤ ꯄꯕ꯭ꯂꯤꯛ ꯏꯟꯇꯔꯦꯁꯇ꯫ ꯑꯗꯨꯅ ꯁꯤꯒꯨꯝꯕ ꯑꯃ ꯑꯣꯏꯕꯅꯤꯅ ꯏꯜꯂꯤꯒꯦꯜ ꯏꯃꯤꯒ꯭ꯔꯦꯟꯁꯦ ꯍꯧꯖꯤꯛꯀꯤ ꯂꯩꯔꯤꯕ ꯁꯤꯆꯨꯋꯦꯁꯟꯁꯤꯗ ꯈꯟꯗꯣꯛꯇꯕ ꯌꯥꯗ꯭ꯔꯦ꯫ ꯑꯗꯨꯒ ꯑꯔꯣꯏꯕꯗ ꯑꯩꯅ ꯍꯥꯏꯅꯤꯡꯉꯤꯕꯗꯤ ꯑꯩꯈꯣꯏ ꯁꯔꯀꯥꯔꯁꯦ ꯀꯅꯥꯅ ꯀꯅꯥꯅꯣ, ꯁꯔꯀꯥꯔꯁꯦ ꯆꯞ ꯆꯥꯅ ꯒꯕꯔꯅꯦꯟꯁꯁꯤ ꯇꯧꯗ꯭ꯔꯒꯗꯤ ꯏꯜꯂꯤꯒꯦꯜ ꯏꯃꯤꯒ꯭ꯔꯦꯟ ꯂꯈꯥ ꯑꯃ ꯈꯟꯗꯣꯛꯀꯅꯤ ꯍꯥꯏꯔꯁꯨ, NRC ꯂꯈꯥ ꯑꯃ ꯆꯠꯅꯔꯅꯤ ꯍꯥꯏꯔꯁꯨ, ꯇꯧꯒꯗꯧꯔꯤꯕꯁꯤ ꯁꯔꯀꯥꯔꯅꯤ꯫ ꯁꯔꯀꯥꯔꯁꯦ ꯊꯧꯗꯥꯔꯣꯏ ꯍꯥꯏꯕꯗꯣ, ꯑꯔꯥꯏꯕ ꯂꯣꯟꯗ ꯍꯥꯏꯔꯒ ꯊꯧꯗꯥꯔꯣꯏꯅꯤ꯫ ꯊꯧꯗꯥꯔꯣꯏꯁꯤꯅ ꯆꯞ ꯆꯞ ꯂꯦꯞꯇꯅ ꯉꯔꯥꯡ ꯅꯍꯥꯟ ꯀꯣꯀꯣꯃꯤꯅ ꯁꯤꯟꯕꯗꯨꯗ ꯅꯥꯒꯥ ꯅꯨꯄꯥ ꯃꯆꯥ ꯑꯃꯅ ꯍꯥꯏꯕꯗꯣ, ꯆꯧꯀꯤꯗꯥꯔꯅꯤ ꯍꯥꯏꯁꯦ ꯑꯩꯈꯣꯏꯒꯤ ꯒꯣꯔꯃꯦꯟꯁꯦ ꯆꯧꯀꯤꯗꯥꯔꯒꯨꯝꯅ ꯁꯨꯝ ꯌꯦꯡꯗꯅ ꯂꯩꯔꯒꯗꯤ ꯌꯥꯔꯔꯣꯏ꯫ ꯆꯞ ꯆꯥꯅ ꯍꯧꯖꯤꯛ ꯌꯥꯝ ꯍꯥꯏꯅꯔꯦꯅꯦ꯫ ꯀꯩꯒꯤꯅꯣ ꯍꯥꯏꯗ ꯁꯔꯀꯥꯔꯁꯦ ꯀꯩꯅꯣ ꯑꯃ ꯇꯧꯕꯗ ꯍꯥꯏꯕꯕꯨ ꯐꯠꯇ꯭ꯔꯕꯅꯤ꯫ ꯆꯤꯐ ꯃꯤꯅꯤꯁꯇꯔꯅ ꯀꯔꯤ ꯀꯔꯤꯅ ꯑꯩꯈꯣꯏ ꯑꯆꯧ ꯑꯆꯧꯕꯁꯦ, ꯆꯤꯐ ꯁꯦꯀ꯭ꯔꯦꯇꯔꯤ, ꯑꯦꯗꯚꯥꯏꯖꯔ, DGP ꯉꯥꯛ ꯀꯧꯕꯗ ꯂꯥꯛꯅꯤꯡꯕꯣꯏ ꯂꯥꯛꯅꯤꯡꯕꯣꯏ ꯇꯧꯏ ꯇꯧꯗꯦ, ꯁꯕꯖꯦꯛ ꯇꯨ ꯀꯔꯦꯛꯁꯟ ꯀꯣ꯫ ꯑꯗꯨ ꯌꯧꯅ ꯑꯩꯅ ꯍꯥꯏꯕꯗꯤ ꯆꯨꯝꯗ꯭ꯔꯦ꯫ ꯑꯗꯨꯃꯥꯏꯅ ꯊꯔꯦꯛꯅꯕꯒꯨꯝꯕ ꯕꯨꯔꯣꯀ꯭ꯔꯦꯠꯁꯤꯅ, Council of Minister, popular government ꯐꯒꯦꯔꯥ ꯐꯔꯣꯏꯔꯥ ꯑꯩꯈꯣꯏ ꯄ꯭ꯔꯖꯥꯅ ꯈꯟꯖꯕꯅꯤ꯫ ꯑꯁꯤꯗ ꯑꯗꯨꯒꯨꯝꯕ ꯇꯧꯕ, ꯑꯗꯒꯤ ꯁꯦꯟꯇꯔꯒꯤ ꯋꯥ ꯌꯦꯡꯕ, ꯁꯦꯟꯇꯔꯅ ꯑꯩꯈꯣꯏꯒꯤ ꯁꯤꯗ ꯃꯋꯥ ꯂꯧꯕꯣꯏ ꯂꯧꯗꯕꯣꯏ ꯇꯧꯏ ꯀꯥꯏꯁꯤ ꯕꯨꯔꯣꯀ꯭ꯔꯦꯠꯅꯁꯨ ꯂꯣꯏꯅ ꯈꯪꯕꯅꯤꯗꯣ꯫ ꯑꯗꯨꯒꯨꯝꯕꯒꯤ ꯃꯑꯣꯡ ꯑꯃꯗ ꯇꯧꯔꯦ ꯍꯥꯏꯅ ꯇꯥꯏ꯫ ꯂꯥꯜꯂꯝꯕ ꯑꯣꯏꯔꯒꯗꯤ ꯃꯗꯨ ꯐꯩ꯫ ꯑꯗꯨꯅ ꯌꯥꯝ ꯁꯣꯟꯅ ꯃꯑꯣꯡ ꯇꯥꯗꯅ ꯇꯧꯕꯁꯤ ꯆꯨꯝꯗ꯭ꯔꯦ꯫ ꯍꯧꯖꯤꯛ ꯆꯞ ꯆꯥꯅ ꯑꯥꯏꯔꯟ ꯍꯦꯟꯗ ꯁꯥꯁꯣꯟꯁꯤ ꯇꯧꯍꯟꯅꯤꯡꯉꯤ꯫ ꯍꯥꯏꯔꯒꯗꯤ ꯀꯔꯝꯕ ꯈꯣꯜꯂꯥꯎ ꯂꯥꯎꯃꯤꯟꯅꯔꯒꯗꯤ ꯑꯩꯈꯣꯏꯁꯦ ꯑꯄꯨꯟꯕ ꯑꯃꯇꯪ ꯑꯣꯏꯒꯅꯤ ꯍꯥꯏꯕꯗꯨꯒꯤ ꯇꯣꯄꯤꯛꯇꯅꯤ ꯄꯥꯕꯨꯡ ꯉꯁꯤ ꯂꯥꯛꯆꯒꯗꯧꯔꯤꯕꯁꯦ꯫ ꯑꯩꯈꯣꯏꯒꯤ ꯃꯅꯤꯄꯨꯔꯗ ꯍꯧꯖꯤꯛ ꯊꯣꯛꯏꯕ ꯑꯩꯈꯣꯏ ꯀꯔꯦꯟ ꯁꯤꯆꯨꯋꯦꯁꯟ ꯍꯥꯏꯕ ꯇꯥꯔꯦ, ꯑꯩꯈꯣꯏ ꯒꯣꯔꯃꯦꯟꯅ ꯄ꯭ꯔꯖꯥ ꯃꯤꯌꯥꯝꯒꯤ ꯑꯄꯥꯝꯕꯒꯤ ꯃꯥꯌꯣꯛꯇ NRC ꯆꯠꯊꯔꯛꯇꯕ ꯇꯥꯔꯕꯒꯗꯤ ꯑꯩꯈꯣꯏꯒꯤ ꯀꯗꯥꯏ ꯐꯥꯎꯕ ꯂꯣꯒꯤ ꯃꯤꯠꯌꯦꯡꯗ ꯑꯩꯈꯣꯏꯒꯤ ꯆꯪꯁꯤꯜꯂꯒꯗꯤ ꯑꯩꯈꯣꯏ ꯁꯣꯏꯗꯅ ꯂꯝꯕꯤꯁꯤꯗ ꯃꯥꯏ ꯄꯥꯛꯀꯅꯤ ꯑꯃꯗꯤ ꯇꯣꯉꯥꯟ ꯇꯣꯉꯥꯟꯕ ꯑꯩꯈꯣꯏꯒꯤ ꯈꯟꯅ ꯅꯩꯅꯔꯤꯕꯁꯤꯡꯅ ꯒ꯭ꯌꯥꯟ ꯇꯥꯅꯗ꯭ꯔꯤꯕ ꯍꯥꯏꯕ ꯇꯥꯔꯦ꯫ ꯒ꯭ꯌꯥꯟ ꯇꯥꯅꯗꯕ ꯍꯥꯏꯕ ꯃꯤꯟꯁ ꯈꯣꯜꯂꯥꯎ ꯃꯥꯟꯅꯗꯕ ꯇꯥꯔꯒꯁꯨ ꯄꯣꯔꯛꯀꯗꯧꯕ ꯀꯟꯀ꯭ꯂꯨꯖꯟꯗꯤ ꯑꯃꯈꯛꯇꯅꯤ꯫ ꯑꯃꯅ ꯉꯥꯡꯕꯅ ꯆꯨꯝꯕ, ꯑꯃꯅ ꯉꯥꯡꯕꯅ ꯋꯥꯠꯍꯧꯏ ꯍꯥꯏꯕꯒꯤ ꯀꯟꯐ꯭ꯂꯤꯛ ꯊꯣꯛꯏꯕꯁꯤꯡꯁꯦ ꯄꯥꯕꯨꯡ, ꯃꯁꯤ ꯂꯣꯒꯤ ꯃꯤꯠꯌꯦꯡꯗ ꯃꯁꯤ ꯌꯦꯡꯕ ꯇꯥꯔꯒꯗꯤ ꯃꯁꯤ ꯀꯃꯥꯏꯅꯒꯗꯤ ꯌꯦꯡꯕꯤꯕ ꯌꯥꯏ ꯄꯥꯕꯨꯡ? ꯑꯍꯥꯟꯕ ꯑꯣꯏꯅ ꯀꯔꯤ ꯃꯣꯠ ꯊꯝꯕꯤꯅꯤꯡꯉꯤ ꯄꯥꯕꯨꯡ? ꯌꯥꯝ ꯆꯨꯝꯃꯦ꯫ ꯍꯧꯖꯤꯛꯀꯤ ꯂꯩꯔꯤꯕ ꯁꯤꯆꯨꯋꯦꯁꯟꯁꯤꯗ ꯑꯩꯈꯣꯏꯅ ꯍꯤꯔꯝ ꯑꯃ ꯅꯠꯇ꯭ꯔꯒ ꯑꯃꯗ ꯍꯦꯜꯗꯤ ꯗꯤꯕꯦꯠ ꯑꯃ ꯇꯧꯕ ꯍꯥꯏꯕꯁꯦ, ꯑꯁꯤꯗꯤ ꯌꯥꯝꯅ ꯃꯊꯧ ꯇꯥꯏ꯫ ꯃꯔꯝꯗꯤ ꯑꯩꯅ ꯃꯃꯥꯡꯉꯩꯗ ꯑꯇꯣꯞꯄ ꯃꯐꯝꯗꯁꯨ ꯍꯥꯏꯖꯕꯗꯨꯅꯤ, ꯍꯧꯖꯤꯛꯀꯤ ꯋꯥꯔꯜꯁꯦ ꯗꯤꯕꯦꯇꯤꯡ ꯋꯥꯔꯜꯅꯦꯕ꯫ ꯗꯤꯕꯦꯠ ꯌꯥꯎꯗꯅ ꯂꯩꯕꯥꯛ ꯋꯥꯌꯦꯜ ꯁꯥꯁꯣꯟ ꯇꯧꯕ ꯌꯥꯗꯦ, ruling opposition, for and against꯫ ꯑꯗꯩꯗꯤ ꯋꯥꯌꯦꯜ ꯁꯥꯁꯣꯟ ꯇꯧꯕꯗ ꯄ꯭ꯔꯣꯁꯤꯀ꯭ꯌꯨꯁꯟ, ꯑꯦꯀ꯭ꯌꯨꯁ, ꯄ꯭ꯂꯦꯟꯇꯤꯐ, ꯗꯤꯐꯦꯟꯗꯦꯟ ꯂꯩꯒꯅꯤ꯫ ꯀꯩꯊꯦꯜ ꯀꯥꯕꯁꯨ ꯗꯤꯕꯦꯠꯇ, "ꯏꯃꯥ, ꯅꯪꯒꯤ ꯉꯥꯁꯦ ꯀꯌꯥ ꯄꯤ? ꯑꯁꯨꯛ ꯄꯤ, ꯌꯥꯝꯃꯜꯂꯤ, ꯅꯪꯁꯦ ꯑꯄꯨꯝꯕ ꯉꯥꯅꯦ, ꯌꯥꯝꯃꯟꯗꯦ, ꯃꯁꯤ ꯑꯗꯨꯅꯤ" ꯍꯥꯏꯅ ꯅꯥꯀꯜ ꯑꯣꯏ ꯌꯦꯠ ꯑꯅꯤꯃꯛꯀꯤ ꯃꯔꯝ ꯆꯥꯅ ꯂꯣꯖꯤꯀꯦꯜꯂꯤ ꯄ꯭ꯔꯃꯥꯟ ꯄꯤꯅꯕ ꯑꯗꯣ, ꯃꯗꯨꯒꯤ ꯋꯥꯌꯦꯠꯇꯣ, ꯃꯗꯨꯕꯨ ꯗꯤꯕꯦꯠ ꯀꯧꯋꯦ꯫ ꯑꯗꯨꯅ ꯗꯤꯕꯦꯠꯁꯦ ꯀꯅꯥꯒꯨꯝꯕꯅꯗꯤ ꯑꯩꯈꯣꯏ ꯃꯁꯦꯟ ꯄꯪꯌꯦꯠꯇ ꯌꯦꯠꯅꯔꯦ, ꯑꯗꯨ ꯑꯗꯥ ꯇꯧꯔꯦ, ꯑꯩꯗꯤ ꯌꯥꯝ ꯐꯩꯌꯦꯅ ꯈꯜꯂꯤ꯫ ꯃꯗꯨꯗꯒꯤ ꯄꯣꯠ ꯑꯗꯨ ꯂꯧꯔꯒ ꯃꯃꯥꯡꯉꯩ ꯋꯥꯔꯤ ꯂꯥꯏꯔꯤꯛꯇꯁꯨ ꯌꯥꯎꯔꯤꯗꯥꯏꯅꯦ, ꯃꯍꯥꯚꯥꯔꯠꯇ, ꯔꯥꯃꯥꯌꯟꯗ ꯂꯥꯌꯥꯝꯒ ꯍꯤꯡꯆꯥꯕꯁꯤꯡꯒ ꯁꯃꯨꯗ꯭ꯔ ꯅꯩꯈꯥꯏꯔꯒ, ꯅꯩꯈꯥꯏꯔ ꯌꯦꯠꯈꯥꯏꯅꯔꯤꯅꯤꯀꯣ꯫ ꯑꯗꯨꯗꯒꯤ ꯊꯣꯔꯛꯄ ꯑꯃ꯭ꯔꯤꯇꯗꯣ ꯂꯧꯕ ꯀꯥꯡꯕꯨꯅ ꯂꯧꯔꯦ, ꯐꯠꯇꯕ ꯀꯥꯡꯕꯨꯅ ꯐꯠꯇꯕ ꯂꯧꯖꯔꯦ꯫ ꯑꯗꯨꯅꯦꯕ ꯌꯦꯠꯅꯔꯦꯒ ꯅꯩꯅꯔꯦꯒ ꯄꯣꯠ ꯑꯁꯤ ꯊꯣꯔꯛꯀꯗꯕꯅꯦꯕ, ꯍꯟꯗꯅ ꯊꯤꯔꯦꯔꯒ꯫ ꯑꯗꯨꯅ ꯍꯟꯗꯛꯀꯤ ꯂꯩꯔꯤꯕ ꯏꯁꯨꯁꯤꯗ ꯃꯅꯤꯄꯨꯔꯒꯤ ꯑꯣꯏꯅ ꯂꯩꯔꯤꯕ ꯄꯣꯠꯇ ꯂꯥꯁ 3 ꯌꯔꯁ ꯃꯤꯇꯣꯞ ꯆꯪꯁꯤꯜꯂꯛꯄ ꯃꯄꯥꯟꯒꯤ ꯑꯗꯨꯒꯨꯝꯕ ꯂꯩꯔꯤꯕ ꯃꯌꯥꯝ ꯑꯁꯤꯅ ꯆꯪꯁꯤꯜꯂ ꯍꯥꯞꯇꯅ ꯑꯩꯈꯣꯏꯁꯤ ꯃꯑꯣꯡ ꯑꯃ ꯇꯥꯗꯗꯅ ꯍꯥꯟꯅꯗꯒꯤ ꯂꯩꯖꯕ ꯀꯥꯡꯂꯨꯞ ꯑꯃꯒꯤ ꯑꯣꯏꯔꯒꯁꯨ ꯃꯄꯥꯟꯗꯒꯤ ꯆꯪꯉꯛꯄꯒꯤ ꯏꯟꯐ꯭ꯂꯨꯋꯦꯟꯁ ꯇꯧꯔꯒ ꯃꯅꯤꯄꯨꯔ ꯑꯁꯦ ꯊꯨꯒꯥꯏꯅꯕ, ꯑꯇꯣꯞꯄ ꯀꯝꯃꯨꯅꯤꯇꯤ ꯑꯃꯗ ꯍꯥꯟꯅꯗꯒꯤ ꯂꯩꯖꯔꯛꯄ ꯌꯦꯜꯍꯧꯃꯤ ꯑꯃꯗ ꯂꯥꯟꯗꯥꯔꯛꯄꯒꯤ ꯃꯑꯣꯡ ꯑꯣꯏꯅ ꯇꯧꯔꯒ, ꯑꯩꯈꯣꯏ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯑꯃ in the form of Union Territory with legislation, legislature ꯄꯤꯌꯨ ꯍꯥꯏꯕꯒꯤ ꯄꯣꯠ ꯑꯥꯏꯟꯅꯗꯤ ꯌꯥꯔꯣꯏꯗꯕ, ꯑꯗꯨ ꯑꯣꯏꯔꯒꯁꯨ ꯇꯧꯔꯛꯏꯕ ꯃꯑꯣꯡꯁꯦ꯫ ꯑꯗꯨꯅꯅꯤ ꯍꯧꯖꯤꯛꯀꯤ ꯂꯩꯔꯤꯕꯁꯤꯗ ꯀꯅꯥ ꯀꯅꯥꯒꯨꯝꯕꯅ ꯃꯅꯤꯄꯨꯔꯁꯦ ꯚꯥꯔꯠꯇꯒꯤ ꯇꯣꯈꯥꯏꯅ ꯇꯥꯈꯤꯕ ꯅꯠꯇ꯭ꯔꯒꯁꯨ ꯃꯅꯤꯄꯨꯔꯒꯤ ꯃꯅꯨꯡꯗ ꯑꯗꯨꯝ ꯂꯩꯖꯔꯒꯁꯨ ꯑꯍꯨꯝ ꯊꯣꯛꯀꯗꯧꯔꯤꯕ꯭ꯔꯥ, ꯆꯥꯛꯈꯨꯝ ꯑꯍꯨꯝ ꯊꯣꯛꯄ ꯍꯥꯏꯗꯅ ꯁꯣ ꯀꯣꯜ ꯀꯨꯀꯤꯒꯤ, ꯅꯥꯒꯥꯒꯤ, ꯑꯗꯒꯤ ꯃꯩꯇꯩꯒꯤꯒ ꯍꯥꯏꯕꯒꯤ ꯃꯑꯣꯡ ꯑꯁꯤꯗ ꯑꯩꯈꯣꯏꯒꯤ ꯅꯥꯒꯥꯂꯦꯟꯒꯤ, ꯐ꯭ꯔꯟꯇꯤꯌꯔ ꯅꯥꯒꯥꯂꯦꯟꯒꯤ ꯇꯧꯕ ꯑꯗꯨꯝꯍꯥꯏꯅ ꯇꯧꯕꯒꯤ ꯃꯑꯣꯡ ꯂꯥꯛꯀꯗ꯭ꯔꯥ ꯍꯥꯏꯅ ꯃꯃꯤ ꯁꯥꯃꯤ ꯑꯣꯏꯅ ꯇꯧꯅꯔꯤꯕ ꯃꯌꯥꯝ ꯑꯃ ꯂꯩꯕ꯫ ꯑꯗꯨꯒ ꯀꯨꯀꯤ ꯍꯨꯏ ꯑꯉꯥꯎꯕ ꯈꯔ, ꯇꯦꯔꯣꯔꯤꯁ ꯈꯔ ꯍꯥꯏꯕ ꯇꯥꯔꯦꯀꯣ, ꯀꯨꯀꯤ ꯂꯣꯏꯅꯃꯛ ꯅꯠꯇꯦ, ꯑꯁꯤꯕꯨ ꯚꯥꯔꯠ ꯁꯔꯀꯥꯔꯅ ꯄ꯭ꯔꯣꯛꯁꯤ ꯋꯥꯔꯒꯤ ꯃꯑꯣꯡꯗ ꯍꯧꯖꯤꯛꯇꯤ ꯃꯥꯜꯂꯤ ꯈꯣꯠꯂꯤ ꯀꯥꯏꯅ ꯍꯥꯏꯕ ꯌꯥꯗ꯭ꯔꯦ, ꯑꯩꯈꯣꯏꯅ ꯈꯟꯕꯗꯨ ꯗꯥꯏꯔꯦꯛ ꯍꯥꯏꯕ ꯇꯥꯔꯦ꯫ ꯑꯗꯨꯅ ꯑꯗꯨꯒꯨꯝꯕꯒꯤ ꯐꯤꯕꯝ ꯇꯧꯔꯛꯄ ꯑꯁꯤꯗ ꯑꯩꯈꯣꯏꯒꯤ ꯐꯤꯕꯝꯁꯤ ꯌꯥꯝ ꯂꯨꯔꯕꯅꯦꯕ꯫ ꯑꯗꯨꯅ ꯑꯗꯨ ꯑꯣꯏꯔꯗꯤ ꯁꯦꯟꯁꯁ ꯇꯧꯔꯅꯦꯅ ꯒꯣꯔꯃꯦꯟ ꯑꯣꯐ ꯏꯟꯗꯤꯌꯥꯒꯤ ꯑꯆꯧꯕ ꯄ꯭ꯂꯥꯟꯅꯤ, 27ꯗ ꯇꯧꯔꯅꯤ, ꯑꯗꯨ ꯇꯧꯔꯅꯤ ꯍꯥꯏꯔꯦ꯫ ꯑꯗꯣ ꯃꯅꯤꯄꯨꯔꯒꯤ ꯀꯥꯡ ꯈꯣꯡ ꯆꯥꯏꯔꯤꯕ ꯍꯧꯖꯤꯛꯀꯤ ꯂꯩꯔꯤꯕ ꯐꯤꯕꯝꯁꯤꯗ ꯁꯦꯟꯁꯁꯇꯤ ꯃꯑꯣꯡ ꯑꯃ ꯅꯠꯇ꯭ꯔꯒ ꯑꯃꯗꯤ ꯌꯥꯔꯣꯏꯕꯀꯣ꯫ ꯐꯅ ꯂꯥꯈꯥ ꯑꯃ ꯇꯧꯔꯁꯨ ꯑꯩꯗꯤ ꯌꯥꯔꯣꯏꯅ ꯑꯩꯒꯤ, ꯇꯨ ꯃꯥꯏ ꯑꯟꯗꯔꯁꯇꯦꯟꯗꯤꯡ, ꯃꯣꯏꯒꯤ ꯇꯧꯔꯤꯕ ꯃꯌꯥꯝ, ꯖꯤꯇꯦꯟꯗ꯭ꯔꯈꯣꯏ, ꯑꯗꯒꯤ ꯅꯍꯥꯛꯄꯝ ꯁꯥꯟꯇꯈꯣꯏ, ꯃꯣꯏꯒꯤ ꯇꯧꯔꯤꯕ ꯇꯣꯉꯥꯟ ꯇꯣꯉꯥꯟꯅ ꯇꯧꯖꯔꯒꯁꯨ ꯃꯣꯠꯇꯤ ꯑꯃꯠꯇꯅꯤꯗꯅꯀꯣ꯫ ꯃꯁꯤꯒꯤ ꯇꯧꯔꯤꯕ ꯄꯣꯠ ꯑꯗꯨꯅ ꯀꯟꯕ ꯀꯟꯗꯕꯒꯤ ꯋꯥ ꯅꯠꯇꯕꯗ, ꯒꯚꯔꯟꯃꯦꯟꯠꯅ, ꯑꯣꯊꯣꯔꯤꯇꯤꯅ ꯁꯦꯟꯁꯁꯇꯤ ꯉꯝꯗꯤ ꯉꯝꯃꯣꯏꯕ꯫ Because of present situation, ꯑꯃꯒ ꯑꯃꯒ ꯆꯪꯅꯕ ꯌꯥꯗ꯭ꯔꯤꯕ, ꯑꯗꯨ ꯇꯧꯔꯤꯕ ꯄꯣꯠ ꯃꯌꯥꯝ ꯑꯁꯤ ꯂꯩꯕꯅꯤꯅ꯫ ꯑꯗꯨꯗ ꯑꯗꯨ ꯂꯩꯔꯕꯨꯗꯤ ꯀꯔꯤ ꯇꯧꯔꯒꯗꯤ ꯇꯧꯅꯤ? ꯁꯦꯟꯁꯁꯄꯨꯗꯤ ꯇꯧꯗꯕ ꯌꯥꯔꯣꯏ꯫ ꯁꯦꯟꯁꯁ ꯇꯧꯔꯕꯗꯤ ꯗꯤꯂꯤꯃꯤꯇꯦꯁꯟ ꯀꯨꯏꯔꯦ ꯇꯧꯔꯛꯇꯕ, ꯇꯧꯗꯕ ꯌꯥꯔꯣꯏ꯫ ꯗꯤꯂꯤꯃꯤꯇꯦꯁꯟ ꯇꯧꯔꯕꯗꯤ ꯃꯅꯤꯄꯨꯔꯒꯤ 60ꯁꯦ ꯆꯤꯡꯗ ꯈꯔ ꯌꯥꯝꯅ 12, 3, ꯀꯅꯥꯒꯨꯝꯕꯅ 14, 5ꯕꯨ ꯍꯥꯏ, ꯆꯠꯈꯤꯕ ꯌꯥꯕ ꯐꯤꯕꯝ ꯂꯩ꯫ ꯃꯔꯝꯗꯤ ꯁꯦꯟꯁꯁ ꯑꯗꯨꯗ ꯃꯑꯣꯡ ꯇꯥꯗꯕ ꯃꯐꯝ, ꯀꯦꯟꯗ꯭ꯔ ꯑꯃꯗ 60,000, 70,000 ꯂꯩꯁꯤꯟꯕ, ꯀꯦꯟꯗ꯭ꯔ ꯑꯃꯗ 20,000 ꯈꯛꯇ ꯂꯩꯕ ꯌꯥꯎꯗꯧꯔꯤ꯫ ꯑꯗꯨꯗꯤ ꯀꯦꯟꯗ꯭ꯔ ꯑꯃꯗ ꯃꯤ 20,000ꯅ ꯔꯤꯄ꯭ꯔꯖꯦꯟ ꯇꯧꯕꯗꯨ 60,000 ꯂꯩꯕꯗ ꯃꯤ ꯑꯃꯠꯇꯅ ꯔꯤꯄ꯭ꯔꯖꯦꯟ ꯇꯧꯕꯗꯤ ꯌꯥꯔꯛꯑꯔꯣꯏ꯫ ꯑꯗꯨꯅ ꯑꯗꯨꯒꯨꯝꯕ ꯆꯤꯊꯦꯛ ꯆꯤꯍꯤ ꯅꯥꯏꯕ ꯄꯣꯠ ꯑꯗꯨ ꯇꯧꯗꯅꯕ ꯗꯤꯂꯤꯃꯤꯇꯦꯁꯟꯗꯨ ꯂꯥꯛꯀꯅꯤ꯫ But in the state of Manipur, ꯍꯧꯖꯤꯛ ꯂꯩꯔꯤꯕ ꯁꯤꯁꯇꯦꯝꯁꯤꯗ, ꯁꯤ ꯃꯑꯣꯡ ꯑꯁꯤꯗꯗꯤ ꯁꯦꯟꯁꯁꯁꯤ ꯌꯩꯊꯣꯛꯄ ꯌꯥꯏꯗꯅ, ꯌꯩꯊꯣꯛꯄ ꯌꯥꯕꯒꯤ ꯃꯔꯝ ꯃꯌꯥꯝ ꯑꯃ ꯂꯩꯈ꯭ꯔꯦꯀꯣ꯫ ꯑꯗꯨ ꯑꯩꯅ ꯑꯗꯣꯝꯗ ꯃꯇꯝ ꯃꯥꯡꯍꯜꯂꯔꯣꯏ꯫ ꯍꯥꯏꯗꯤ ꯑꯗꯨꯒꯨꯝꯕ ꯂꯥꯏꯅꯥ ꯃꯈꯜ ꯑꯃ ꯁꯟꯗꯣꯔꯛꯄꯒꯤ, ꯑꯗꯒꯤꯗꯤ ꯈꯨꯗꯣꯡꯆꯥꯗꯕ ꯃꯑꯣꯡ ꯑꯃ ꯊꯣꯛꯄꯗꯒꯤ, ꯑꯗꯨꯗꯒꯤ ꯂꯣ ꯑꯦꯟ ꯑꯣꯔꯗꯔ ꯐꯠꯇꯕꯒꯤ, ꯋꯒꯦꯔꯥ ꯋꯒꯦꯔꯥ ꯑꯁꯤꯅꯆꯤꯡꯕ ꯃꯌꯥꯝ ꯑꯃ ꯂꯩꯈ꯭ꯔꯦ꯫ ꯑꯗꯨ ꯌꯩꯊꯣꯛꯄ ꯌꯥꯕ꯫ ꯑꯗꯨ ꯇꯧꯗ꯭ꯔꯤꯉꯩꯗ ꯍꯧꯖꯤꯛ ꯃꯌꯥꯝ ꯄꯨꯝꯅꯃꯛꯅ, ꯑꯃꯅ ꯑꯣꯏꯔꯣ, ꯑꯃꯅ ꯑꯣꯏꯔꯣ, ꯄꯨꯝꯅꯃꯛꯅ 99.9ꯃꯛꯅ ꯌꯥꯅꯔꯤꯕꯁꯦ, ꯃꯤꯇꯣꯞ ꯍꯥꯟꯅ ꯈꯟꯗꯣꯛꯈꯣ꯫ ꯑꯗꯨꯒ ꯃꯤꯇꯣꯞ ꯈꯟꯗꯣꯛꯄꯗꯣ, ꯃꯗꯨ NRCꯁꯦ, ꯃꯁꯤꯅ ꯑꯆꯧꯕ ꯈꯨꯠꯂꯥꯏ ꯑꯃꯅꯤ ꯍꯥꯏꯕ꯫ ꯑꯁꯤꯗꯁꯨ ꯑꯅꯤꯃꯨꯛ ꯊꯣꯛꯑꯦꯕ꯫ ꯑꯩꯗꯤ NRC ꯍꯥꯟꯅ ꯇꯧꯕ ꯄꯥꯝꯗꯦ, NRCꯁꯤ ꯆꯍꯤ ꯈꯔ ꯆꯪꯒꯅꯤ, ꯆꯍꯤ 5-10 ꯆꯪꯒꯅꯦꯅ ꯈꯜꯂꯦꯕ꯫ ꯂꯀꯥ ꯑꯃ ꯏꯟꯗꯤꯌꯥꯅ ꯇꯧꯒꯦꯅ ꯇꯧꯔꯁꯨ ꯆꯪꯒꯅꯦꯕ꯫ ꯑꯗꯨ ꯑꯣꯏꯔꯗꯤ ꯑꯩꯈꯣꯏꯅ ꯃꯔꯛꯇ ꯍꯥꯏꯔꯤꯕꯅꯤ, ꯃꯤꯇꯣꯞ ꯈꯟꯗꯣꯛꯄ ꯍꯥꯏꯕꯗꯨꯃꯗꯤ ꯌꯥꯅꯔꯦꯀꯣ꯫ NRC ꯇꯧꯔꯒꯁꯨ ꯈꯟꯗꯣꯛꯀꯗꯣꯔꯤꯕꯅꯤ꯫ ꯑꯩꯈꯣꯏꯅ ꯍꯥꯏꯔꯤꯕꯅ ꯏꯂꯤꯒꯦꯜ ꯏꯃꯤꯒ꯭ꯔꯦꯟꯠꯁꯤꯡꯁꯦ ꯃꯁꯤ ꯈꯟꯗꯣꯛꯀꯗꯕꯅꯦꯅ ꯏꯟꯗꯤꯌꯥꯒꯤ ꯑꯃꯤꯠ ꯁꯥꯍꯅ ꯂꯥꯎꯗꯅ ꯑꯁꯥꯝꯗ ꯀꯗꯥꯏꯗ ꯀꯗꯥꯏꯗ ꯌꯥꯝ ꯇꯧ ꯂꯩꯔꯦ꯫ ꯑꯗꯨꯑꯣꯏꯗꯤ ꯏꯂꯤꯒꯦꯜ ꯏꯃꯤꯒ꯭ꯔꯦꯟꯠꯁꯦ ꯈꯟꯗꯣꯛꯅꯕꯒꯤꯗꯃꯛꯇ Immigrants and the Foreigners Act 2025, September 1, 2025ꯗꯒꯤ ꯆꯠꯅꯕ ꯍꯧꯈꯤꯕꯁꯦ, ꯑꯁꯤꯒꯤ ꯃꯈꯥꯗ ꯏꯂꯤꯒꯦꯜ ꯏꯃꯤꯒ꯭ꯔꯦꯟꯠꯁꯤꯡꯁꯦ ꯈꯟꯗꯣꯛꯀꯗꯕꯅꯦꯕ꯫ ꯑꯗꯨ ꯈꯟꯗꯣꯛꯅꯕ, ꯈꯟꯗꯣꯛꯄ ꯍꯧꯔꯛꯄꯗ ꯌꯦꯠꯅꯕ, ꯑꯩ ꯑꯁꯦꯡꯕ ꯏꯟꯗꯤꯌꯥꯟꯅꯤ ꯅꯠꯂꯤ ꯅꯠꯇꯦꯒꯤ ꯌꯦꯠꯅꯕ ꯂꯥꯛꯄꯗꯨꯗ ꯐꯣꯔꯦꯅꯔ ꯇ꯭ꯔꯥꯏꯕꯨꯅꯦꯜ ꯍꯥꯏꯕ ꯑꯃ ꯁꯦꯝꯃꯒ, ꯃꯗꯨ ꯇꯣꯉꯥꯟꯅ ꯄꯩꯁꯥ ꯇꯤꯡꯅ ꯁꯦꯝꯃꯨꯗ꯭ꯔꯕꯁꯨ ꯍꯥꯏ ꯀꯣꯔꯠꯀꯤ ꯖꯖ ꯑꯃꯗ ꯑꯦꯇꯦꯁ ꯇꯧꯔꯒ, ꯅꯠꯇ꯭ꯔꯒ ꯗꯤꯁꯇ꯭ꯔꯤꯛ ꯂꯦꯚꯦꯜꯗ ꯇꯧꯕ ꯑꯣꯏꯔꯒꯅ ꯗꯤꯁꯇ꯭ꯔꯤꯛ ꯖꯖ ꯑꯃꯗ ꯍꯥꯞꯆꯤꯜꯂꯒ ꯑꯗꯨꯒꯤ ꯇꯧꯕꯗꯨ ꯌꯥꯏꯑꯕ꯫ ꯑꯗꯨꯅ NRCꯗꯣ ꯍꯧꯖꯤꯛ ꯂꯥꯛꯑꯦ꯫ NRCꯁꯦ ꯇꯧꯒꯦ ꯍꯥꯏꯔꯗꯤ NRCꯁꯦ ꯅꯦꯁꯅꯦꯜ ꯔꯦꯖꯤꯁꯇꯔ ꯑꯣꯐ ꯁꯤꯇꯤꯖꯦꯟ, ꯏꯁꯝ ꯁꯝꯅ ꯍꯥꯏꯔꯕꯗ ꯑꯩꯒꯤ ꯏꯃꯨꯡ ꯃꯅꯨꯡꯗ, ꯑꯔꯥꯏꯕ ꯂꯣꯟꯗ ꯍꯥꯏꯔꯒ, ꯑꯩꯒꯤ ꯏꯃꯨꯡ ꯃꯅꯨꯡꯗ ꯂꯩꯕ ꯃꯌꯥꯝꯗꯨ, ꯑꯇꯣꯞꯄ ꯊꯪꯅꯕ ꯌꯨꯝꯗꯒꯤ ꯂꯥꯛꯄ ꯅꯠꯇꯕ, ꯀꯣꯏꯔꯛꯄꯗꯨ ꯅꯠꯇꯕ ꯃꯌꯥꯝꯗꯣ ꯂꯧꯊꯣꯛꯈ꯭ꯔꯒ, ꯇꯁꯦꯡ ꯇꯁꯦꯡꯅ ꯑꯩꯒꯤ ꯏꯆꯥ, ꯏꯆꯥꯗꯤ ꯏꯁꯨ, ꯑꯩꯒꯤ ꯏꯅꯥꯎꯅꯨꯄꯥꯒꯤ ꯃꯆꯥ, ꯑꯩꯒꯤ ꯑꯆꯧꯕ ꯌꯨꯝꯖꯥꯎꯗꯣ, ꯑꯗꯨꯗ ꯂꯩꯔꯤꯕ ꯃꯁꯤꯡ ꯑꯗꯨ ꯇꯔꯪ ꯇꯔꯪꯅ ꯊꯤꯕ ꯍꯥꯏꯕꯅꯦꯕ꯫ ꯑꯗ ꯈꯦꯠꯅꯔꯤꯕꯗꯤ, NRIC ꯍꯥꯏꯕ ꯑꯃ ꯌꯥꯎꯔꯤꯑꯕ꯫ ꯑꯗꯨꯁꯨ ꯑꯃꯠꯇꯅꯤ ꯇꯧꯕꯗꯤ, NRCꯁꯤꯗ ꯂꯥꯛꯀꯗꯣꯏꯅꯤ꯫ NRCꯁꯤꯅ ꯁꯤꯇꯤꯖꯦꯟꯁꯤꯞꯁꯤꯗ ꯊꯥ 6 ꯂꯩꯔꯛꯑꯕ, 6 ꯑꯃꯁꯨ ꯂꯩꯈꯤꯒꯗꯧꯔꯕ, ꯃꯇꯝ ꯈꯔꯒꯤ ꯑꯣꯏꯅ ꯅꯟ ꯔꯦꯁꯤꯗꯦꯟ ꯏꯟꯗꯤꯌꯥꯟ ꯀꯣ, ꯑꯗꯨꯕꯨꯁꯨ ꯌꯥꯎꯕ ꯌꯥꯕꯗꯨꯅ NRC ꯑꯗꯨꯗ ꯔꯦꯁꯤꯗꯦꯟ ꯏꯟꯗꯤꯌꯥꯟ, ꯅꯟ ꯔꯦꯁꯤꯗꯦꯟ ꯏꯟꯗꯤꯌꯥꯟꯗꯨ ꯄꯨꯂꯞ ꯄꯨꯟꯁꯤꯜꯂꯒ NRCꯗꯨ ꯄꯨꯂꯞ ꯍꯥꯏꯕ꯫ NRIC ꯍꯥꯏꯔꯗꯤ ꯑꯗꯨꯁꯨ ꯑꯗꯨꯝ NRCꯗ ꯂꯥꯛꯀꯗꯣꯏꯅꯤ꯫ National Register of Indian Citizen, ꯑꯗꯨꯗꯅ ꯏꯟꯗꯤꯌꯥꯟ ꯉꯥꯛꯇꯒꯤ ꯑꯣꯏꯕ ꯄꯣꯠ ꯑꯃ ꯑꯣꯏꯕ, ꯑꯅꯤꯗꯨ ꯑꯗꯨꯝ ꯑꯃꯠꯇꯅꯤ꯫ ꯑꯗꯨꯅ ꯑꯗꯨꯒꯤ ꯄꯣꯠ ꯑꯗꯨꯃ ꯂꯥꯛꯄ, ꯑꯗꯨꯗꯤ ꯀꯔꯤꯗ ꯑꯃꯨꯛ ꯕꯦꯁ ꯇꯧꯒꯅꯤ? ꯅꯦꯁꯅꯦꯜ ꯔꯦꯖꯤꯁꯇꯥꯔ, ꯄꯣꯄꯨꯂꯦꯁꯟ ꯔꯦꯖꯤꯁꯇꯥꯔꯗ ꯑꯃꯨꯛ ꯕꯦꯁ ꯇꯧꯔꯛꯄ꯫ ꯑꯗꯨꯅ ꯁꯨꯃꯥꯏꯅ ꯇꯧꯕ ꯀꯥꯟꯁꯤꯗ NRCꯁꯦ ꯀꯔꯤꯗ ꯕꯦꯁ ꯇꯧꯒꯅꯤ ꯍꯥꯏꯅ ꯍꯥꯏꯕꯗ, 1951ꯗ ꯏꯟꯗꯤꯌꯥꯒꯤ NRCꯁꯤ ꯇꯧꯋꯦꯕꯀꯣ꯫ ꯑꯗꯨ ꯇꯧꯕꯗ ꯑꯁꯥꯝ, ꯃꯅꯤꯄꯨꯔ, ꯇ꯭ꯔꯤꯄꯨꯔꯥꯁꯨ ꯌꯥꯎꯋꯦꯅ ꯔꯦꯀꯣꯔꯠꯇ ꯂꯩꯌꯦꯕ꯫ ꯑꯗꯨꯒꯤ ꯇꯧꯕ ꯃꯌꯥꯝ ꯑꯗꯨ ꯂꯩꯅꯔꯦꯀꯣ, ꯑꯣꯐꯤꯁꯤꯌꯦꯜ ꯔꯦꯀꯣꯔꯠꯇ꯫ ꯑꯗꯨꯕꯨ ꯂꯨꯔꯤꯕꯗꯤ ꯉꯁꯥꯏꯒꯤ MP ꯕꯤꯃꯣꯜꯒ ꯅꯥꯌꯛꯄꯝ ꯁꯥꯟꯇꯒ ꯈꯦꯠꯅꯔꯤꯗꯣ ꯑꯩꯉꯣꯟꯗꯗꯤ ꯈꯦꯠꯅꯗꯦꯅ ꯂꯧꯏ꯫ ꯂꯨꯔꯤꯕꯗꯤ 1951ꯗꯨ ꯂꯥꯏꯍꯧꯊꯥꯕꯝ ꯁꯔꯠꯆꯟꯗ꯭ꯔ, ꯑꯩꯈꯣꯏꯒꯤ ꯃꯔꯨꯞ ꯑꯃꯅ 2015ꯗ ꯍꯪꯉꯨꯕꯅꯦꯕ꯫ ꯍꯪꯕꯁꯤꯗ, RTIꯗ ꯍꯪꯕꯁꯤꯗ, ꯃꯗꯨ ꯆꯦ ꯑꯗꯨꯗꯤ ꯂꯩꯇ꯭ꯔꯦ, ꯊꯤꯕ ꯐꯪꯗꯦ, ꯑꯗꯨꯅ ꯗꯁ ꯅꯣꯠ ꯑꯦꯔꯥꯏꯁ ꯍꯥꯏꯕ꯫ ꯑꯗꯨ ꯑꯣꯏꯔꯗꯤ, ꯂꯩꯇ꯭ꯔꯕ ꯑꯣꯏꯔꯗꯤ ꯈꯨꯝꯃꯤꯕꯗꯨ ꯍꯦꯛꯇ ꯈꯨꯝꯖꯤꯟꯕ ꯌꯥꯕ꯭ꯔꯥ? ꯑꯗꯨꯗ ꯁꯥꯟꯇꯅꯕꯨꯗꯤ ꯍꯥꯏꯌꯦꯕ, ꯃꯥꯅ ꯍꯦꯛꯇ ꯈꯨꯝꯃꯒ ꯌꯥꯕ ꯅꯠꯇꯦ, ꯑꯗꯨ ꯄꯥꯔꯂꯥꯃꯦꯟꯗ ꯀ꯭ꯋꯦꯁꯟ ꯇꯧꯕ ꯌꯥꯗ꯭ꯔꯥ ꯍꯥꯏꯅ꯫ ꯑꯗ ꯉꯁꯥꯏ ꯁꯅꯥ ꯑꯦꯗꯚꯣꯀꯦꯠ ꯃꯌꯥꯝ ꯈꯟꯅꯕꯗ, ꯈꯨꯝꯃꯤꯕꯗꯨ ꯑꯣꯐꯤꯁꯤꯌꯦꯜꯅ ꯈꯨꯝꯕꯅꯤ, ꯍꯥꯏꯖꯤꯟꯅꯕ ꯌꯥꯄꯣꯟꯇꯦ꯫ ꯒꯚꯔꯟꯃꯦꯟ ꯑꯣꯐ ꯏꯟꯗꯤꯌꯥꯒꯤ ꯗꯥꯇꯥꯗꯨ ꯂꯧꯔꯒ ꯃꯥꯅ ꯈꯨꯝꯕꯅꯤꯅ ꯂꯩꯇꯦ ꯍꯥꯏꯔꯕꯅꯤꯅ ꯃꯗꯨ ꯑꯣꯐꯤꯁꯤꯌꯦꯜ ꯑꯣꯏꯅ ꯂꯩꯇꯕ ꯇꯥꯔꯦ ꯁꯤꯅꯤ꯫ ꯑꯗꯨꯗꯤ ꯂꯩꯇꯕ ꯑꯣꯏꯔꯗꯤ, ꯕꯤꯃꯣꯜꯅ ꯍꯥꯏꯔꯤꯕꯅ, ꯂꯩꯇ꯭ꯔꯕ ꯑꯣꯏꯔꯗꯤ ꯑꯗꯨꯒꯤꯗꯨ ꯊꯤꯗ ꯑꯗꯨ ꯑꯗꯥꯅ ꯇꯧ ꯂꯩꯕꯗꯨꯅ it will take a long time, ꯆꯍꯤ 5-10 ꯀꯌꯥ ꯆꯪꯕ ꯌꯥꯏ ꯈꯪꯗꯦ꯫ ꯑꯗꯨ ꯑꯣꯏꯔꯗꯤ 1952ꯒꯤ ꯖꯦꯅꯔꯦꯜ ꯏꯂꯦꯛꯁꯟ ꯇꯧꯕꯗꯨꯒꯤ ꯗꯥꯇꯥ ꯑꯃ ꯂꯩꯒꯅꯤ꯫ ꯑꯗꯨꯗ ꯈꯤꯇꯪ ꯁꯨꯐꯥꯠꯇ꯭ꯔꯁꯨ 1957ꯗ ꯂꯩꯔꯅꯤ꯫ ꯑꯅꯤꯗꯨꯗ ꯂꯧꯔꯒ ꯉꯁꯥꯏꯒꯤ 2010ꯒꯤ NPRꯗꯨꯗ ꯁꯦꯝꯗꯣꯛꯑꯒ 2003ꯒꯤ ꯑꯗꯨꯒꯤ ꯑꯦꯃꯦꯟ ꯇꯧꯔꯒ ꯑꯗꯨꯗ ꯇꯧꯕꯅ ꯆꯨꯝꯕ꯭ꯔꯥ ꯍꯥꯏꯕ, 51ꯗꯨ ꯐꯪꯗ꯭ꯔꯒꯗꯤ ꯍꯥꯏꯕ꯫ ꯁꯥꯟꯇꯅ ꯍꯥꯏꯔꯤꯕꯅ, ꯃꯁꯥꯁꯨ ꯂꯩꯔꯦꯀꯣ, ꯑꯩꯅ ꯍꯥꯏꯒꯦ, ꯁꯥꯟꯇꯅ ꯍꯥꯏꯔꯤꯕꯅ ꯀꯔꯤ 1951ꯗꯨ ꯂꯩꯇꯕ ꯌꯥꯕ꯭ꯔꯣ? ꯁꯤꯗ ꯂꯨꯄꯥ 2184 ꯀꯥꯏꯊꯣꯛꯈ꯭ꯔꯦ ꯍꯥꯏꯔꯦ꯫ ꯑꯗꯒꯤ ꯀꯩꯅꯣ, ꯋꯥꯍꯪ 18ꯗ 11 ꯍꯪꯕꯒꯤ ꯀꯣꯏꯁꯟ ꯂꯩꯔꯦ꯫ ꯑꯗꯒꯤ ꯐꯣꯝ 91,000 ꯀꯌꯥꯅꯣ ꯑꯗꯨꯗꯨ ꯂꯩꯔꯦ꯫ ꯑꯗꯨꯗ ꯁꯤꯒꯨꯝꯕ ꯃꯌꯥꯝ ꯑꯃ ꯂꯩꯔꯕꯅꯤꯅ ꯍꯥꯏꯔꯤꯕ ꯃꯌꯥꯝꯗꯨ ꯄꯪꯏ ꯏꯁꯤꯟꯕ ꯌꯥꯒꯗ꯭ꯔꯥ? ꯄꯩꯁꯥ ꯀꯥꯏꯔꯦ, ꯐꯣꯝ ꯂꯩꯔꯦ, ꯑꯗꯒꯤ ꯁꯦꯟꯁꯁꯁꯨ ꯂꯩꯈ꯭ꯔꯕꯅꯤꯅ ꯑꯗꯨꯗ NRCꯗꯣ ꯑꯁꯥꯝ, ꯃꯅꯤꯄꯨꯔ, ꯇ꯭ꯔꯤꯄꯨꯔꯥ ꯍꯥꯏꯕ ꯑꯗꯨꯒꯤ ꯚꯣꯂꯨꯝ ꯁꯣ ꯑꯦꯟ ꯁꯣꯁꯤꯗ ꯌꯥꯎꯔꯦ꯫ ꯑꯗꯨ ꯑꯣꯏꯔꯕꯣꯏꯗꯤ ꯑꯗꯨꯗ ꯂꯩꯇꯦꯅ ꯆꯦꯟꯕꯗꯣ ꯌꯥꯕ꯭ꯔꯥ? ꯑꯗꯨꯅ ꯌꯨ ꯑꯣꯖꯥ ꯕꯤꯃꯣ ꯕꯕꯥꯗ ꯇꯧꯔꯒꯁꯨ ꯃꯥ ꯍꯥꯏꯔꯤꯕꯅ, "ꯑꯗꯨ ꯑꯣꯏꯔꯗꯤ ꯅꯪꯗꯤ MPꯅꯤ, ꯄꯥꯔꯂꯥꯃꯦꯟꯗ ꯍꯣꯝ ꯃꯤꯅꯤꯁꯇꯔꯗ ꯇꯛꯈꯠꯄ ꯌꯥꯗ꯭ꯔꯣ?" ꯑꯅ ꯍꯥꯏꯕꯗꯨꯗ ꯃꯥꯒꯤꯗꯤ MPꯅ ꯈꯨꯝꯃꯛꯄꯗꯤ ꯇꯥꯗ꯭ꯔꯤꯀꯣ꯫ ꯑꯩꯈꯣꯏꯅ ꯁꯨꯝ ꯑꯟꯗꯔꯁꯇꯦꯟ ꯇꯧꯕꯗ ꯂꯩꯔꯕ ꯄꯣꯠ ꯑꯃ ꯃꯣꯏ ꯁ꯭ꯋꯥꯏꯗ ꯅꯠꯇ꯭ꯔꯒ ꯑꯦꯅꯤ ꯐꯅ ꯆꯨꯝꯕ ꯑꯣꯏꯔꯣ ꯑꯗꯨ ꯍꯥꯏꯔꯛꯑꯕꯁꯨ ꯃꯗꯨ ꯌꯥꯔꯣꯏꯗꯕ ꯄꯣꯠ ꯑꯃ ꯂꯩꯔꯦ꯫ ꯑꯦꯛꯁꯄꯥꯔꯠꯁꯤꯡꯅꯁꯨ ꯍꯥꯏꯔꯦ, ꯗꯣꯀꯨꯃꯦꯟꯁꯨ ꯂꯩꯔꯦ, ꯐꯣꯝ ꯅꯝꯕꯒꯤ ꯂꯩꯔꯦ, ꯄꯩꯁꯥ ꯀꯥꯏꯕꯒꯤ ꯂꯩꯔꯦ, ꯑꯗꯒꯤ ꯑꯗꯨ ꯇꯧꯕꯒꯤ ꯂꯩꯔꯦ꯫ ꯑꯗꯨꯒꯤ ꯄꯣꯠ ꯑꯗꯨ ꯒꯚꯔꯟꯃꯦꯟꯠ ꯑꯣꯐ ꯏꯟꯗꯤꯌꯥꯅ ꯐꯥꯒꯤ ꯇꯧꯕ ꯌꯥꯕ ꯅꯠꯇꯦ, ꯏꯔꯥꯏ ꯂꯥꯏꯕ ꯅꯠꯇꯦ, ꯃꯗꯨꯗ ꯁ꯭ꯇꯤꯛ ꯇꯧꯒꯗꯕꯅꯤ ꯍꯥꯏꯕꯅꯦꯕ ꯃꯣꯏꯅꯤꯒꯤꯗꯣ꯫ ꯕꯤꯃꯣꯅ ꯍꯥꯏꯔꯤꯕꯅ ꯍꯪꯕꯗ ꯂꯩꯇꯔꯦ, ꯂꯩꯇꯕꯗꯨ ꯐꯥꯒꯤ ꯑꯣꯏꯅ ꯈꯨꯝꯕ ꯌꯥꯄꯣꯟꯇꯦ, ꯒꯚꯔꯟꯃꯦꯟꯠ ꯑꯣꯐꯤꯁꯤꯌꯦꯜꯅꯤ, ꯑꯗꯨ ꯂꯩꯇ꯭ꯔꯕꯨꯗꯤ ꯃꯇꯝ ꯃꯥꯡꯒꯅ ꯑꯗꯨ ꯇꯧꯁꯦ ꯍꯥꯏꯕꯅꯦꯕ꯫ ꯑꯗꯨꯅ ꯑꯗꯨꯗ ꯃꯔꯛ ꯑꯗꯨꯗ ꯑꯩꯅ ꯕꯤꯡ ꯑꯦ ꯁꯦꯅꯤꯌꯔ ꯁꯤꯇꯤꯖꯦꯟ, ꯃꯣꯏ ꯑꯅꯤꯃꯛꯀꯤ ꯃꯌꯥꯝꯕ ꯑꯣꯏꯅ ꯇꯧꯅꯔꯅꯨ, ꯀꯩꯀꯥꯟꯗ ꯃꯤꯅ ꯈꯨꯗꯣꯡꯆꯥꯕ ꯂꯧꯔꯅꯤ꯫ ꯁꯥꯟꯇꯅ ꯍꯥꯏꯕ ꯂꯩꯔꯝꯃꯒꯁꯨ ꯃꯗꯨ ꯋꯦꯜ ꯑꯦꯟ ꯒꯨꯗ, ꯑꯗꯨ ꯕꯤꯃꯣꯜꯁꯨ ꯑꯗꯨꯝ ꯌꯥꯅꯤ, ꯌꯦꯁ, 51 ꯂꯩꯔꯗꯤ ꯑꯗꯨ ꯇꯧꯁꯤ ꯍꯥꯏꯒꯅꯤ꯫ ꯑꯗꯨ ꯑꯣꯏꯔꯗꯤ ꯂꯩꯇ꯭ꯔꯒꯗꯤ ꯑꯗꯨꯗ ꯇꯧꯁꯤ ꯍꯥꯏꯕꯅ ꯃꯣꯏꯅꯤꯒꯤ ꯈꯦꯠꯅꯕꯅꯤ꯫ ꯑꯗꯣ ꯍꯧꯖꯤꯛꯇꯤ ꯈꯦꯠꯅꯕꯗꯨꯒꯤꯅ ꯃꯌꯥꯏꯗ ꯑꯩꯅ ꯁꯨꯃꯥꯏꯅ ꯊꯝꯃꯕ ꯀꯥꯟꯁꯤꯗ ꯑꯁꯤ ꯇꯧꯗꯕ ꯌꯥꯗꯦꯕ꯫ ꯑꯣ, ꯉꯁꯥꯏꯒꯤꯗꯨ ꯂꯨꯄꯥ 2184 ꯍꯥꯏꯕ꯫ ꯑꯗꯒꯤ ꯕꯟꯗꯜ 19,605 ꯄꯤꯒꯦ ꯍꯥꯏꯕ꯫ ꯀꯩꯅꯣ, ꯐꯣꯝꯗꯣ, ꯐꯣꯝ ꯕꯟꯗꯜ꯫ ꯑꯗꯨ ꯑꯣꯏꯔꯗꯤ 1951ꯒꯤ ꯁꯦꯟꯁꯁꯇ ꯑꯁꯥꯝ, ꯃꯅꯤꯄꯨꯔ, ꯇ꯭ꯔꯤꯄꯨꯔꯥ ꯍꯥꯏꯕꯁꯤꯗ ꯃꯅꯤꯄꯨꯔꯒꯤ ꯁꯤ ꯄꯤꯒꯦ ꯍꯥꯏꯔꯕꯅꯤꯅ ꯂꯩꯐꯝꯗꯤ ꯊꯣꯛꯑꯦꯗꯅ꯫ ꯎꯁꯣꯞ ꯑꯃ ꯇꯧꯒꯅꯤ ꯍꯥꯏꯕꯒꯤ ꯕꯥꯃꯣꯟꯒꯤ ꯗꯈꯤꯅꯥ ꯄꯤꯈ꯭ꯔꯦ, ꯆꯦꯡ ꯆꯥꯛꯀꯤ ꯄꯩꯁꯥ ꯄꯤꯈ꯭ꯔꯦ, ꯍꯋꯥꯏ ꯆꯦꯡꯋꯥꯏꯒꯤ ꯄꯩꯁꯥ ꯄꯤꯈ꯭ꯔꯦ, ꯂꯥꯒꯤ ꯄꯩꯁꯥ ꯄꯤꯈ꯭ꯔꯦ, ꯂꯣꯏ ꯂꯩꯔꯦ ꯔꯦꯀꯣꯔꯠꯇ꯫ ꯕꯠ ꯆꯥꯛꯇꯤ ꯀꯗꯥꯏ ꯆꯥꯔꯤ? ꯑꯗꯨꯗꯤ ꯄꯨꯊꯣꯛ ꯉꯝꯗꯦ ꯍꯥꯏꯕꯅꯦꯕ꯫ ꯑꯗꯨꯗ ꯁꯥꯟꯇꯅ ꯍꯥꯏꯔꯤ, "ꯄꯨꯊꯣꯛ ꯉꯝꯃꯣꯏ ꯍꯥꯏꯔꯒ ꯌꯥꯕ꯭ꯔꯣ?" ꯑꯗꯨꯗꯤ ꯇꯨꯃꯤꯟ ꯂꯩꯐꯝ ꯊꯣꯛꯇꯦ꯫ ꯑꯗꯨꯁꯨ ꯐꯖꯗ꯭ꯔꯗ? MPꯅ ꯍꯥꯏꯔꯤꯕꯅ, ꯑꯗꯨ ꯂꯩꯇ꯭ꯔꯗꯤ ꯀꯃꯥꯏꯅ ꯇꯧꯗꯣꯏꯅꯣ ꯍꯥꯏꯕꯒꯤ ꯄꯣꯠ ꯑꯗꯨ ꯂꯥꯛꯄꯅꯦ꯫ ꯑꯗꯨ ꯑꯦꯅꯤꯋꯦ, NRCꯁꯦ ꯇꯧꯕ ꯑꯃꯗꯤ ꯗꯔꯀꯥꯔ ꯂꯩ꯫ ꯑꯗꯩꯗ ꯑꯣꯅꯔꯦꯕꯜ ꯆꯤꯐ ꯃꯤꯅꯤꯁꯇꯔꯗ ꯃꯤꯁꯂꯦꯠ ꯇꯧꯕ꯭ꯔꯥ, ꯀꯔꯤ ꯇꯧꯕꯅꯣ? ꯑꯩꯈꯣꯏꯒꯤ ꯁꯦꯟꯁꯁꯅ ꯍꯥꯟꯗ꯭ꯔꯗꯤ ꯌꯥꯔꯣꯏ꯫ ꯁꯦꯟꯁꯁ ꯍꯥꯏꯕꯗꯨꯗꯤ ꯁꯤꯇꯤꯖꯦꯟ ꯈꯛ ꯅꯠꯇꯕꯁꯨ ꯑꯣꯏꯅꯦ꯫ ꯌꯨꯝꯗꯨꯗ ꯂꯩꯔꯝꯕ ꯃꯌꯥꯝ, ꯈꯨꯗꯛꯇꯨꯗ ꯊꯤꯕ ꯃꯇꯝꯗꯨꯗ ꯂꯩꯕ ꯃꯌꯥꯝꯗꯨ, ꯇꯣꯝ ꯗꯤꯛ ꯍꯦꯔꯤ ꯃꯄꯥꯟꯗꯒꯤ ꯀꯣꯏꯔꯛꯄꯔꯥ ꯀꯩꯅꯣ ꯇꯧꯔꯒ ꯂꯩꯕꯗꯨ ꯄꯨꯂꯞ ꯊꯤꯖꯤꯟꯗꯧꯔꯤꯕꯅꯦꯕ꯫ ꯑꯗꯨꯑꯣꯏꯗꯤ ꯑꯁꯦꯡꯕ ꯐꯪꯉꯔꯣꯏꯕ꯫ ꯑꯗꯨꯒꯤ ꯊꯤꯖꯤꯟꯕ ꯀꯥꯟꯗꯨꯗ ꯗꯤꯂꯤꯃꯤꯇꯦꯁꯟ ꯃꯤꯁꯤꯡꯗꯨꯒꯤ ꯃꯁꯤꯡ ꯏꯟꯅ ꯑꯩꯈꯣꯏꯒꯤ 60 ꯂꯩꯔꯤꯕꯁꯦ, ꯉꯁꯥꯏ ꯑꯩ ꯑꯍꯥꯟꯕꯗ ꯍꯥꯏꯈꯤꯕꯗꯨꯅ ꯑꯃꯗ 60,000 ꯂꯩꯔꯦ, ꯑꯃꯗ 25ꯗ ꯂꯩꯔꯦ, ꯑꯗꯨꯗꯤ ꯆꯥꯡ ꯃꯥꯟꯅꯗ꯭ꯔꯦꯗꯅ꯫ ꯑꯗꯨꯗꯤ ꯇꯦꯝꯊꯣꯛ ꯇꯦꯝꯁꯤꯟ ꯇꯧꯔꯒ ꯇꯧꯔꯛꯄꯗꯨꯗ ꯑꯁꯦꯡꯕ ꯃꯁꯤꯡꯗꯨ ꯐꯪꯉꯕꯗꯤ ꯆꯤꯡꯒꯤ ꯍꯦꯟꯒꯦ ꯍꯦꯟꯖꯁꯅꯨ, ꯇꯝꯒꯤ ꯍꯦꯟꯒꯦ ꯍꯦꯟꯖꯁꯅꯨ, ꯅꯣ ꯄ꯭ꯔꯣꯕ꯭ꯂꯦꯝ꯫ ꯕꯠ ꯀ꯭ꯂꯤꯌꯥꯔ ꯀꯠ ꯑꯃ ꯑꯣꯏꯅꯅꯕ ꯇꯧꯁꯤ꯫ ꯑꯗꯨꯒ ꯍꯧꯖꯤꯛꯀꯤ ꯋꯥꯊꯣꯛ ꯊꯣꯛꯏꯕ ꯈꯣꯠꯂꯤꯕ ꯃꯌꯥꯝꯁꯤ ꯃꯤꯇꯣꯞꯅ ꯏꯟꯐ꯭ꯂꯨꯌꯦꯟꯁ ꯇꯧꯕꯗꯒꯤ ꯑꯩꯈꯣꯏꯒꯤ ꯍꯥꯟꯅ ꯂꯩꯖꯕ ꯁꯣ ꯀꯣꯜ ꯀꯨꯀꯤꯅꯦꯅ ꯈꯟꯅꯕ ꯑꯁꯦꯡꯕ ꯈꯔ ꯂꯩꯖꯔꯒꯁꯨ, ꯃꯄꯥꯟꯗꯒꯤ ꯆꯪꯉꯛꯄꯗꯨꯒ ꯍꯥꯟꯅ ꯂꯩꯖꯕꯗ ꯃꯅꯤꯄꯨꯔ ꯊꯨꯒꯥꯏꯕ ꯄꯥꯝꯕ ꯈꯔꯒꯅ ꯂꯧꯇꯨꯅꯔꯒ ꯃꯅꯤꯄꯨꯔ ꯊꯨꯒꯥꯏꯅꯔꯛꯄ ꯇꯧꯕ ꯂꯥꯡꯅꯦꯕ꯫ ꯑꯗꯨꯅ NRC ꯇꯧꯕ ꯍꯥꯏꯕꯁꯤ ꯆꯨꯝꯃꯤ꯫ ꯌꯦꯠꯅꯔꯤꯕ ꯈꯣꯠꯅꯔꯤꯕꯁꯦ, ꯕꯤꯃꯣꯜꯒ ꯁꯥꯟꯇꯒ ꯑꯉꯥꯡ ꯑꯃꯒ ꯅꯍꯥ ꯑꯃ MPꯒ ꯌꯦꯠꯅꯔꯦ ꯈꯣꯠꯅꯔꯦ ꯃꯌꯥꯝ ꯑꯃ ꯌꯦꯠꯅꯁꯅꯨ, ꯑꯩꯗꯤ ꯌꯥꯝ ꯐꯩꯌꯦꯅ ꯈꯜꯂꯤꯅꯦ꯫ Well and good. ꯁꯥꯟꯇꯅ ꯑꯗꯨ ꯍꯧꯗꯣꯛꯑꯝꯗ꯭ꯔꯗꯤ, MPꯅ ꯃꯥꯒꯤ ꯈꯪꯖꯕꯗꯨ ꯍꯥꯏꯔꯝꯗ꯭ꯔꯒꯗꯤ ꯁꯤ ꯇꯧꯒꯗ꯭ꯔꯣ? ꯑꯗ ꯃꯣꯏꯅ ꯀꯩꯁꯨ ꯈꯠꯅꯒꯗꯕ ꯅꯠꯇꯦ, ꯃꯣꯠ ꯄꯤꯅꯕꯅꯤ꯫ ꯍꯧꯖꯤꯛꯁꯨ ꯁꯥꯟꯇ ꯃꯁꯥꯁꯨ ꯂꯩꯔꯦꯗꯅ, ꯃꯥꯏꯁꯨ ꯃꯣꯠ ꯄꯤꯖꯒꯅꯦꯕ꯫ ꯑꯍꯥꯟꯕꯗ ꯁꯨꯃꯥꯏꯅ ꯊꯝꯒꯦ꯫ ꯊꯥꯒꯠꯆꯔꯤ ꯄꯥꯕꯨꯡ, ꯌꯥꯝꯅ ꯃꯔꯤꯛ ꯆꯨꯝꯕ ꯋꯥꯐꯝꯅꯤ꯫ ꯑꯃꯅ ꯑꯃ ꯍꯥꯏꯅꯕ ꯇꯥꯔꯒꯁꯨ ꯁꯣꯂꯨꯁꯟꯗꯤ ꯍꯌꯦꯡ ꯑꯩꯈꯣꯏ ꯑꯃꯠꯇꯒꯤ ꯑꯣꯏꯕ ꯁꯣꯂꯨꯁꯟꯗꯨꯅꯤ ꯃꯌꯥꯝꯅ ꯄꯥꯝꯅꯔꯤꯁꯦ꯫ ꯑꯃꯅ ꯉꯥꯡꯕꯗ ꯂꯥꯜꯂꯦ ꯍꯥꯏꯕ ꯅꯠꯇꯦ, ꯑꯃꯅ ꯉꯥꯡꯕꯗ ꯆꯤꯊꯩ ꯍꯥꯏꯕ ꯅꯠꯇꯦ, ꯑꯗꯨꯕꯨ ꯄꯥꯝꯃꯤꯁꯤꯗꯤ ꯃꯌꯥꯝꯒꯤ ꯐꯅꯕ ꯑꯃꯗꯤ ꯑꯣꯏꯔꯤꯕ ꯂꯩꯕꯥꯛꯁꯤꯒꯤ ꯁꯣꯠꯊꯔꯤꯕ ꯏꯁꯨꯁꯤꯒꯤ ꯃꯇꯥꯡꯗ ꯄꯨꯈꯠꯅꯕꯅꯤ, ꯍꯦꯟꯅ ꯅꯣꯂꯦꯖ ꯇꯝꯅꯕꯅꯤ ꯍꯥꯏꯕ ꯇꯥꯔꯦ꯫ ꯄꯥꯕꯨꯡ ꯐꯣꯡꯗꯣꯛꯄꯤ ꯊꯥꯒꯠꯆꯔꯤ꯫ ꯄꯥꯕꯨꯡ, ꯑꯩ ꯑꯅꯤꯔꯛ ꯇꯣꯉꯥꯟ ꯇꯣꯉꯥꯟꯕ ꯑꯩꯈꯣꯏꯒꯤ ꯇꯥꯃꯣ ꯀꯩꯅꯣꯅꯁꯨ, ꯑꯩꯈꯣꯏꯒꯤ ꯇꯥꯃꯣ ꯁꯥꯟꯇꯅꯁꯨ ꯌꯥꯝ ꯃꯔꯤꯛ ꯆꯨꯝꯅꯁꯨ ꯑꯍꯥꯟꯕ ꯐꯥꯔꯁ ꯔꯥꯎꯟꯗꯁꯨ ꯊꯝꯕꯤꯈ꯭ꯔꯦ꯫ ꯑꯗꯨ ꯑꯩ ꯑꯅꯤꯁꯨꯕ ꯔꯥꯎꯟꯗ ꯑꯩ ꯄꯥꯕꯨꯡꯗ ꯆꯞ ꯆꯥꯅ ꯑꯩ ꯂꯥꯛꯆꯩ꯫ ꯄꯥꯕꯨꯡ, ꯍꯧꯖꯤꯛꯁꯦ ꯑꯩꯈꯣꯏ ꯒꯣꯔꯃꯦꯟꯅ ꯒꯦꯖꯦꯠ ꯅꯣꯇꯤꯐꯤꯀꯦꯁꯟꯁꯦ ꯑꯩꯈꯣꯏ ꯊꯣꯛꯇ꯭ꯔꯒꯗꯤ NRC ꯇꯧꯕ ꯌꯥꯔꯣꯏ ꯈꯣꯠꯂꯣꯏꯁꯨ ꯍꯥꯏꯅꯔꯤ, ꯑꯃꯗꯤ ꯁꯦꯟꯁꯁ ꯇꯧꯕ, NRC ꯇꯧꯕ, ꯃꯁꯤ ꯇꯣꯉꯥꯟ ꯇꯣꯉꯥꯟꯕ ꯑꯩꯈꯣꯏꯒꯤ ꯍꯤꯔꯝꯁꯤꯗ ꯑꯩꯈꯣꯏ ꯑꯣꯄꯣꯖꯤꯁꯟ ꯑꯦꯟ ꯔꯨꯂꯤꯡꯒꯤ ꯌꯦꯡꯅꯔꯨꯕ ꯃꯇꯝꯗ, ꯑꯣꯄꯣꯖꯤꯁꯟꯅꯕꯨ ꯂꯥꯎꯔꯁꯨ, ꯔꯨꯂꯤꯡꯅꯕꯨ ꯂꯥꯎꯔꯁꯨ, ꯃꯌꯥꯝꯅ ꯇꯥꯜꯂꯤꯕ ꯗꯤꯃꯥꯟꯁꯤ NRC ꯑꯃꯗꯤ ꯁꯦꯟꯁꯁ ꯑꯅꯤꯁꯤ ꯑꯍꯥꯟ ꯑꯀꯣꯟꯒꯤ ꯋꯥꯔꯤ ꯑꯣꯏꯕ ꯇꯥꯔꯒꯁꯨ, NRC ꯑꯣꯏꯁꯅꯨ, ꯁꯦꯟꯁꯁ ꯑꯣꯏꯁꯅꯨ, ꯑꯅꯤꯁꯤꯒꯤ ꯃꯅꯨꯡꯗ ꯑꯍꯥꯟꯕ ꯑꯃꯗꯤ ꯁꯣꯂꯨꯁꯟ ꯄꯨꯔꯛꯄꯗꯤ ꯉꯝꯗ꯭ꯔꯤ꯫ ꯑꯗꯨꯕꯨ ꯈꯟꯅꯔꯤ, ꯂꯥꯎꯅꯔꯤ꯫ ꯃꯁꯤꯗ ꯀꯃꯥꯏꯅ, ꯀꯔꯤ ꯀꯔꯝꯕ ꯋꯥꯈꯟꯗ ꯆꯨꯡꯁꯤꯟꯅꯕ ꯇꯥꯔꯒꯗꯤ, ꯍꯧꯖꯤꯛ ꯑꯩꯒꯤ ꯑꯔꯣꯏꯕꯗ ꯇꯥꯃꯣ ꯁꯥꯟꯇꯅꯁꯨ ꯍꯥꯏꯕꯤꯈꯤꯕ CSOꯁꯤꯡ ꯑꯃꯗꯤ ꯇꯣꯉꯥꯟ ꯇꯣꯉꯥꯟꯕ ꯏꯟꯇꯦꯂꯦꯛꯆꯨꯋꯦꯜꯁꯤꯡꯅ ꯄꯨꯟꯁꯤꯜꯂꯒ ꯑꯃꯨꯛꯇꯪ ꯇꯥꯟꯅꯃꯤꯟꯅꯕꯗ ꯑꯗꯨꯝ ꯌꯥꯒꯅꯤ ꯍꯥꯏꯕꯗꯨ ꯑꯩ ꯑꯅꯤꯁꯨꯕ ꯑꯣꯏꯅ ꯑꯩ ꯄꯥꯕꯨꯡꯗꯁꯨ ꯂꯥꯛꯆꯒꯦ꯫ ꯃꯁꯤ ꯑꯣꯄꯣꯖꯤꯁꯟ ꯔꯨꯂꯤꯡ ꯌꯦꯡꯅꯗꯕꯤꯗ ꯃꯁꯤ ꯑꯃꯨꯛꯇꯪ ꯄ꯭ꯔꯖꯥ ꯃꯌꯥꯝ ꯈꯟꯅꯔꯕ ꯃꯇꯨꯡꯗ, ꯄ꯭ꯔꯖꯥꯅ ꯒ꯭ꯌꯥꯟ ꯇꯥꯗ꯭ꯔꯤꯕ, ꯑꯣꯖꯥ ꯕꯤꯃꯣꯜꯅ ꯍꯥꯏꯕꯗ, ꯇꯥꯃꯣ ꯁꯥꯟꯇꯅ ꯁꯤꯅ ꯁꯤꯅ ꯆꯤꯊꯕ ꯅꯥꯟꯊꯍꯧꯕ ꯈꯨꯝꯃꯨꯕ ꯃꯇꯝꯗ ꯄꯕ꯭ꯂꯤꯛꯅ ꯀꯟꯐ꯭ꯂꯤꯛ ꯆꯠꯂꯤꯕ, ꯑꯃꯗꯤ ꯃꯁꯤꯗ ꯑꯩꯈꯣꯏꯒꯤ ꯑꯣꯄꯣꯖꯤꯁꯟ ꯔꯨꯂꯤꯡ ꯅꯠꯇꯕꯗ ꯃꯌꯥꯝꯁꯤ ꯀꯃꯥꯏꯅ ꯒ꯭ꯌꯥꯟ ꯇꯥꯍꯜꯂꯕ ꯃꯇꯨꯡꯗ ꯍꯥꯏꯕ ꯇꯥꯔꯦ, ꯃꯁꯤꯒꯤ ꯁꯣꯂꯨꯁꯟꯁꯤ ꯄꯨꯔꯛꯄ ꯌꯥꯒꯗꯒꯦ ꯍꯥꯏꯕꯁꯦ ꯄꯥꯕꯨꯡ, ꯃꯁꯤ ꯁꯨꯒꯥꯏꯅ ꯑꯃꯨꯛꯇꯪ ꯃꯌꯥꯝꯅ ꯒ꯭ꯌꯥꯟ ꯇꯥꯅꯗ꯭ꯔꯤꯕꯁꯦ ꯄꯥꯕꯨꯡꯅ ꯑꯔꯣꯏꯕ ꯑꯣꯏꯅ, ꯂꯥꯁ ꯔꯥꯎꯟ ꯑꯣꯏꯅ ꯑꯃꯨꯛꯇꯪ ꯃꯌꯦꯛ ꯁꯦꯡꯅ ꯑꯃꯨꯛꯇꯪ ꯊꯝꯕꯤꯔꯝꯃꯣ ꯄꯥꯕꯨꯡ꯫ ꯌꯥꯝ ꯆꯨꯝꯃꯦ꯫ ꯍꯧꯖꯤꯛꯀꯤ there are a lot of misunderstanding ꯂꯩꯕ, ꯇꯧꯕꯗꯤ ꯒꯨꯗ ꯐꯦꯠꯇ ꯃꯁꯤꯅ ꯆꯨꯝꯃꯤ, ꯃꯁꯤꯅ ꯆꯨꯝꯃꯤ ꯍꯥꯏꯗꯅ MP ꯑꯣꯏꯔꯣ, ꯁꯤꯚꯤꯜ ꯁꯣꯁꯥꯏꯇꯤ ꯑꯣꯏꯔꯣ, ꯁꯥꯟꯇ ꯑꯣꯏꯔꯣ, ꯑꯣꯖꯥꯁꯤꯡ ꯑꯣꯏꯔꯣ, ꯊꯝꯃꯤꯕꯅꯦꯕꯀꯣ꯫ In the larger interest of the stateꯅꯦꯕ ꯂꯣꯏꯅ ꯇꯧꯔꯤꯕꯁꯦ꯫ ꯉꯔꯥꯡꯁꯨ ꯌꯨꯅꯤꯚꯔꯁꯤꯇꯤꯗ AMSUꯅ ꯁꯤꯜꯂꯒ ꯇꯧꯏ ꯍꯥꯏꯔꯤꯀꯣ꯫ ꯑꯗꯨꯁꯨ ꯑꯦꯛꯁꯄꯔꯠ ꯃꯌꯥꯝ ꯌꯥꯎꯔꯦ, ꯕꯥꯔꯒꯤ ꯇꯧꯈ꯭ꯔꯦ꯫ ꯑꯗꯒꯤ ꯍꯧꯖꯤꯛꯁꯨ ꯑꯩꯈꯣꯏꯒꯤ ꯑꯣꯅꯔꯦꯕꯜ ꯆꯤꯐ ꯃꯤꯅꯤꯁꯇꯔ ꯈꯦꯝꯆꯥꯟꯅ, ꯁꯔꯀꯥꯔꯅ ꯁꯤꯜꯂꯒ NRCꯒꯤ ꯑꯦꯛꯁꯄꯔꯠ ꯀꯃꯤꯇꯤ, ꯑꯣꯜ ꯔꯥꯎꯟ ꯖꯒꯥ ꯃꯥꯏꯀꯩ ꯈꯨꯗꯤꯡꯃꯛꯀꯤ ꯑꯈꯪ ꯑꯍꯩꯁꯤꯡ ꯌꯥꯎꯕ, ꯑꯗꯨꯒ ꯇꯣꯉꯥꯟ ꯇꯣꯉꯥꯟꯕ ꯔꯤꯄ꯭ꯔꯖꯦꯟꯇꯦꯇꯤꯞ ꯃꯌꯥꯝ ꯌꯥꯎꯔꯒ ꯁꯔꯀꯥꯔꯅ ꯁꯦꯝꯅꯕ ꯍꯣꯠꯅꯔꯤ ꯍꯥꯏꯔꯤ꯫ ꯑꯗꯨꯒꯤ ꯑꯦꯔꯥꯗꯨꯗꯤ welcome ꯇꯧꯏꯀꯣ꯫ ꯑꯇꯩ ꯑꯇꯩꯗ ꯑꯩꯈꯣꯏꯅ ꯁꯔꯀꯥꯔ ꯁꯣꯜꯂꯤ ꯈꯣꯠꯂꯤ ꯍꯥꯏꯅ ꯅꯨꯡꯉꯥꯏꯇꯕꯒꯤ ꯄꯪꯍꯥꯏ ꯍꯥꯏꯔꯕꯁꯨ, ꯑꯗꯨꯒꯨꯝꯕ ꯃꯌꯥꯝ ꯈꯟꯅꯕ ꯅꯩꯅꯕ, ꯂꯥꯎꯅꯔꯤꯕ ꯈꯣꯡꯅꯔꯤꯕ ꯑꯁꯤꯅ ꯒꯚꯔꯟꯃꯦꯟꯗꯁꯨ ꯈꯤꯇꯪ ꯑꯦꯟꯀꯔꯦꯖ ꯇꯧꯔꯛꯇꯅ, ꯋꯥꯏꯖꯟ ꯑꯣꯏꯔꯛꯇꯅ ꯇꯧꯔꯛꯅꯕ ꯍꯣꯠꯅꯕ ꯑꯃ ꯇꯧꯔꯤꯕꯁꯤ ꯆꯨꯝꯃꯤ꯫ ꯑꯗꯨꯅ ꯉꯁꯥꯏꯒꯤ ꯁꯥꯟꯇꯅ ꯑꯃꯨꯛ ꯀ꯭ꯂꯥꯔꯤꯐꯥꯏ ꯉꯁꯤ ꯇꯧꯕꯁꯤꯅ ꯑꯃꯨꯛ ꯀ꯭ꯂꯤꯌꯥꯔ ꯑꯣꯏꯔꯦ꯫ ꯑꯩꯅ ꯆꯨꯝꯅ ꯍꯥꯟꯅ ꯁꯨꯝ ꯇꯥꯕꯗꯨꯅ, "ꯀꯩꯅꯣꯅꯦ ꯃꯥ ꯍꯥꯏꯁꯤꯕꯣ?" ꯍꯥꯏꯅꯁꯨ ꯈꯟꯕ꯫ ꯑꯗꯩꯗꯤ ꯍꯧꯖꯤꯛꯀꯤ ꯃꯥ ꯍꯥꯏꯔꯤꯕ ꯎꯀꯤꯜ ꯑꯃꯗꯧꯅ ꯃꯥꯅ ꯇꯥꯛꯈꯠꯂꯛꯏꯗꯣ, 1951ꯒꯤꯁꯤꯗ ꯍꯪꯕꯗ ꯑꯩꯈꯣꯏꯒꯤꯗ ꯂꯩꯇꯦ ꯍꯥꯏꯗꯅ ꯑꯩꯈꯣꯏꯒꯤ ꯏꯊꯧ ꯅꯠꯇꯦ ꯍꯥꯏꯔꯦ꯫ ꯑꯗꯨ ꯃꯊꯧ ꯑꯣꯏꯔꯤꯕꯗꯨꯗ ꯁꯦꯟꯁꯁ ꯑꯣꯄꯔꯦꯁꯟꯒꯤ ꯍꯪꯕꯗ ꯃꯗꯨ ꯑꯩꯈꯣꯏꯗ ꯑꯦꯚꯥꯏꯂꯦꯕꯜ ꯑꯣꯏꯗ꯭ꯔꯦ ꯍꯥꯏꯔꯕꯨꯗꯤ ꯁꯝꯊꯤꯡ ꯁꯝꯊꯤꯡ ꯄꯣꯠꯁꯤ ꯂꯩꯗꯤ ꯂꯩꯔꯒ ꯃꯐꯝ ꯃꯔꯥꯡ ꯈꯪꯍꯟꯗꯕ ꯄꯣꯠ ꯑꯃ ꯑꯣꯏꯔꯦꯕ꯫ ꯃꯗꯨꯒꯤ ꯄꯣꯠ ꯑꯗꯣ ꯁꯥꯟꯇꯅ ꯃꯗꯨ ꯂꯦꯝꯅ ꯊꯥꯒꯗ꯭ꯔꯥ? ꯆꯍꯤ 10 ꯆꯪꯒꯅꯤ, 20 ꯆꯪꯒꯅꯤꯅ ꯑꯗꯨ ꯑꯗꯨꯝ ꯍꯨꯟꯗꯣꯛꯑꯝꯃꯒꯗ꯭ꯔꯥ? ꯄꯩꯁꯥ ꯀꯥꯏꯔꯤꯕ ꯄꯩꯁꯥꯗꯣ 1284 ꯍꯥꯏꯔꯣ, ꯍꯧꯖꯤꯛꯇ ꯌꯥꯝꯗꯧꯕꯩ ꯅꯤꯡꯉꯤ, ꯃꯃꯥꯡꯗꯗꯤ ꯃꯗꯨ ꯏꯟ ꯇꯥꯔꯝꯁ ꯑꯣꯐ ꯂꯥꯛ ꯑꯣꯏꯗꯣꯔꯤꯅꯦꯕꯀꯣ꯫ ꯃꯥꯅ 1951ꯗꯗꯤ 1000 ꯍꯥꯏꯗꯨ ꯌꯥꯝꯃꯦꯗꯅ꯫ ꯑꯗꯨꯅ ꯑꯗꯨꯒꯨꯝꯕꯒꯤ ꯄꯣꯠ ꯑꯣꯏꯕ ꯄꯩꯁꯥ ꯃꯁꯤꯡ ꯌꯥꯝꯕ ꯌꯥꯝꯗꯕꯗꯨꯒꯤ ꯅꯠꯇꯦ, ꯐꯣꯝ ꯅꯝꯗꯅ ꯈꯣꯠꯇꯅ ꯊꯕꯛ ꯃꯌꯥꯝ ꯑꯃ ꯇꯧꯔꯨꯔꯦꯕ꯫ ꯑꯗꯩ ꯑꯁꯥꯝꯗꯗꯤ ꯇꯧꯔꯦ, ꯇ꯭ꯔꯤꯄꯨꯔꯥ ꯇꯧꯔꯦ, ꯔꯦꯀꯣꯔꯠꯇꯨ ꯐꯪꯉꯦ, ꯑꯗꯣ ꯃꯅꯤꯄꯨꯔꯒꯤ ꯐꯪꯗꯦ꯫ ꯁꯤꯗꯤ ꯁꯝꯊꯤꯡ ꯁꯝꯊꯤꯡ ꯀꯔꯤꯒꯨꯝꯕ ꯈꯔ ꯂꯩꯔꯦꯕꯀꯣ꯫ ꯑꯗꯨꯒꯤ ꯊꯤꯗꯣꯛꯄꯗꯨꯒꯤ ꯃꯊꯧ ꯇꯥꯕꯗꯣ ꯑꯩ ꯍꯧꯖꯤꯛꯇꯁꯨ ꯈꯪꯉꯤ꯫ ꯑꯗꯨꯒ ꯁꯔꯠꯆꯟꯗ꯭ꯔꯒꯤ ꯋꯥꯍꯪꯗꯨꯗ ꯈꯨꯝꯃꯛꯏꯕꯗꯣ, ꯑꯗꯨꯗꯤ ꯂꯧꯈꯤꯕ ꯂꯩꯇꯦ ꯍꯥꯏꯅꯗꯤ ꯍꯥꯏꯔꯛꯄ ꯅꯠꯇꯦꯕ꯫ ꯑꯗꯨꯒꯨꯝꯕ ꯁꯦꯟꯁꯁ ꯇꯧꯈꯤꯕ ꯂꯩꯇꯦ ꯍꯥꯏꯔꯛꯄ ꯅꯠꯇꯦꯕ꯫ ꯑꯗꯨꯒꯤ ꯀꯩꯅꯣꯗꯣ ꯑꯩꯈꯣꯏꯗ ꯂꯩꯇꯦ, ꯑꯩꯈꯣꯏꯗ ꯐꯪꯗ꯭ꯔꯦ ꯍꯥꯏꯕꯅꯦꯕ꯫ ꯑꯗꯨ ꯐꯪꯗ꯭ꯔꯗꯤ ꯀꯗꯥꯏꯗ ꯂꯩꯔꯝꯒꯅꯤ ꯍꯥꯏꯕ ꯑꯃ ꯂꯩꯔꯦꯀꯣ꯫ ꯑꯗꯨ ꯁꯦꯟꯁꯁꯁꯤꯗꯤ ꯑꯣꯜ ꯏꯟꯗꯤꯌꯥꯒꯤ ꯑꯣꯏꯅ ꯇꯧꯗꯣꯏꯅꯤ, ꯃꯅꯤꯄꯨꯔꯒꯤ ꯇꯧꯔꯦꯁꯨ ꯑꯣꯜ ꯏꯟꯗꯤꯌꯥꯒꯤꯅꯤ꯫ ꯑꯗꯨꯗꯤ ꯑꯣꯜ ꯏꯟꯗꯤꯌꯥꯒꯤ ꯔꯦꯖꯤꯁꯇ꯭ꯔꯥꯔ ꯖꯦꯅꯔꯦꯜꯗ, ꯑꯗꯨꯗ ꯑꯗꯥꯗ ꯑꯣꯊꯣꯔꯤꯇꯤ ꯑꯃ ꯂꯩꯔꯝꯃꯅꯤ ꯍꯣꯝꯗ꯫ ꯑꯗꯨꯗ ꯂꯩꯕ꯭ꯔꯥ ꯈꯣꯠꯄ꯭ꯔꯥ ꯑꯃ ꯇꯧꯕ ꯑꯃ ꯆꯪꯉꯦꯕ꯫ ꯑꯗꯨꯏꯗꯅꯤ ꯁꯥꯟꯇꯅ MP ꯑꯃ, ꯃꯥ ꯏꯆꯝ ꯆꯝꯕ ꯅꯠꯇꯦ, CSOꯒꯨꯝꯕ ꯑꯃ ꯅꯠꯇꯦ, ꯃꯥꯗꯤ ꯃꯈꯨꯠꯇꯨ ꯌꯥꯝ ꯁꯥꯡꯉꯤꯗꯅ, ꯑꯗꯨꯒꯤ ꯍꯪꯕ ꯊꯤꯕ ꯈꯣꯠꯄ ꯌꯥꯏ ꯍꯥꯏꯕꯗꯨꯅꯤ꯫ ꯍꯣꯏ, ꯑꯗꯨꯒꯤ ꯄꯣꯠ ꯑꯗꯣ ꯑꯣꯖꯥ ꯕꯤꯃꯣꯜꯗꯁꯨ ꯑꯩꯈꯣꯏꯅ ꯑꯗꯨꯝ ꯁꯖꯦꯁ ꯇꯧꯕ ꯌꯥꯏ꯫ ꯑꯣ, ꯅꯉꯣꯟꯗ ꯈꯤꯇꯪ ꯑꯍꯣꯡꯕ ꯑꯃ ꯂꯩꯔꯦ, ꯃꯗꯨ ꯃꯥ ꯍꯥꯏꯁꯤ ꯆꯨꯝꯕ ꯑꯃ ꯂꯩ꯫ ꯑꯗꯨ ꯁꯤꯁꯤ ꯅꯪꯅ ꯈꯟꯕꯗꯨꯅ ꯁꯨꯃꯥꯏꯅ ꯏꯟ ꯒꯨꯗ ꯐꯦꯠꯇ ꯈꯟꯕꯅꯤ꯫ ꯑꯗꯨ ꯃꯥ ꯍꯥꯏꯔꯤꯗꯨꯁꯨ ꯄꯣꯏꯟ ꯑꯃ ꯊꯣꯔꯛꯑꯦ꯫ ꯍꯪꯉꯤꯕꯗꯨ ꯑꯩꯈꯣꯏꯅ ꯃꯨꯟꯅ ꯌꯦꯡꯕ ꯑꯃꯗꯤ ꯆꯪꯉꯦꯕ꯫ ꯆꯥꯎꯔꯥꯛꯅ ꯂꯩꯔꯛꯀꯨꯝꯕꯗ ꯄꯤꯕ ꯉꯝꯗ꯭ꯔꯦ, ꯑꯗꯨꯗꯤ ꯂꯩꯇ꯭ꯔꯦ ꯍꯥꯏꯅ ꯑꯗꯨꯝ ꯂꯧꯕꯁꯨ ꯌꯥꯏꯗꯅ꯫ ꯑꯗ ꯑꯩ ꯕꯛꯄ, ꯑꯩ ꯍꯧꯖꯤꯛꯇꯕꯨ ꯀ꯭ꯂꯤꯌꯥꯔ ꯑꯣꯏꯌꯦꯕ꯫ ꯄꯣꯠ ꯑꯗꯣ ꯁꯨꯡꯇꯧ ꯇꯧꯈꯤꯗꯦ ꯍꯥꯏꯔꯝꯗ꯭ꯔꯦꯕ꯫ ꯑꯦꯀꯣꯔꯗꯤꯡ ꯇꯨ ꯍꯤꯁ ꯚꯔꯁꯟ, 1951ꯗ ꯑꯩꯒꯤ ꯚꯔꯁꯟ ꯅꯠꯇꯦꯀꯣ, ꯉꯁꯥꯏ RTIꯒꯤ ꯔꯤꯄ꯭ꯂꯥꯏ ꯀꯣꯄꯤꯗꯣ, ꯑꯗꯨ ꯑꯅꯤꯗꯣ ꯑꯩ ꯊꯥꯖꯔꯛꯀꯦꯕꯀꯣ꯫ ꯑꯩꯅ ꯄꯥꯊꯣꯛꯆꯕꯅꯤꯀꯣ, ꯑꯩ ꯚꯔꯁꯟ ꯅꯠꯇꯦꯕ꯫ RTIꯒꯤ ꯄꯥꯎꯈꯨꯝ ꯑꯣꯊꯣꯔꯤꯇꯤꯅ ꯗꯤꯇꯦꯜ ꯌꯥꯝ ꯊꯤ ꯑꯣꯏꯗꯕꯅꯦꯕ, ꯑꯗꯨ ꯋꯥꯅꯤꯗ꯫ ꯑꯗꯨ ꯀ꯭ꯂꯤꯌꯥꯔ ꯑꯣꯏꯒꯗꯕꯅꯤ, ꯅꯠꯇ꯭ꯔꯗꯤ ꯅꯉꯣꯟꯗ ꯑꯃꯨꯛ ꯇꯥꯁꯤꯟꯒꯅꯤ꯫ ꯑꯗꯨ ꯁꯤꯒꯤ ꯇꯧꯔꯤꯕ ꯄꯣꯠ ꯑꯗꯨꯗ ꯈꯨꯝꯃꯛꯏꯕ ꯄꯣꯠ ꯑꯗꯨꯒꯤ ꯃꯇꯨꯡ ꯏꯟꯅ NRC 1951 in case of ꯃꯅꯤꯄꯨꯔꯗꯤ ꯇꯧꯈꯤꯕ ꯂꯩꯇꯦ, ꯇꯧꯈꯤꯗꯦ ꯍꯥꯏꯔꯛꯄ ꯅꯠꯇꯕꯅꯤꯅ ꯄꯣꯠꯁꯤ ꯕꯦꯔꯥ ꯑꯃ ꯂꯩꯔꯦꯕ꯫ ꯑꯗꯨꯅ ꯑꯗꯨ ꯑꯣꯏꯔꯕꯨꯗꯤ MPꯅ ꯃꯥꯅ ꯃꯑꯣꯡ ꯑꯃ ꯅꯠꯇ꯭ꯔꯒ ꯒꯨꯗ ꯐꯦꯠꯇ ꯍꯥꯏꯕ ꯑꯣꯏꯔꯒꯁꯨ, ꯃꯥꯅꯁꯨ ꯍꯧꯖꯤꯛꯀꯤ ꯇꯥꯔꯒꯁꯨ ꯑꯃꯨꯛ ꯔꯤꯃꯥꯏꯟ ꯇꯧꯕ ꯑꯣꯏꯅ, ꯑꯣ, ꯑꯗꯨ ꯑꯣꯏꯔꯕꯣꯏꯗꯤ ꯆꯨꯝꯕ꯭ꯔꯥ ꯍꯥꯏꯅ ꯑꯗꯨꯒꯤ ꯃꯥꯅꯁꯨ ꯋꯥꯈꯜ ꯈꯟꯊꯅꯕ ꯄꯣꯠ ꯑꯃ ꯑꯣꯏꯔꯦ꯫ ꯑꯗꯨꯒ ꯃꯈꯥ ꯇꯥꯅꯁꯨ ꯑꯩꯅ ꯁꯥꯟꯇꯗꯁꯨ ꯍꯥꯏꯔꯤꯕꯅꯤ, ꯕꯤꯡ ꯑꯦ ꯑꯦꯜꯗꯔ ꯕ꯭ꯔꯗꯔ, ꯅꯈꯣꯏ ꯅꯇꯣꯜ ꯑꯃ ꯑꯣꯏꯅ ꯑꯗꯨꯒꯨꯝꯕꯗꯨ, ꯍꯣꯏ, ꯒꯨꯗ ꯐꯦꯠꯇꯕꯨꯗꯤ ꯇꯧꯅꯔꯤꯕꯅꯤꯀꯣ, ꯑꯗꯨ ꯌꯥꯝ ꯀꯥ ꯍꯦꯟꯅ ꯃꯑꯣꯡ ꯑꯃꯔꯣꯝꯗ ꯂꯥꯟꯅ ꯆꯠꯈꯤꯗꯅꯅꯕꯗꯤ ꯑꯐꯕ ꯃꯑꯣꯡꯗ ꯂꯥꯛꯀꯅꯤꯁꯨ ꯈꯜꯂꯤ꯫ ꯑꯗꯨꯒꯨꯝꯕ ꯂꯥꯛꯅꯅꯕꯁꯨ ꯍꯣꯠꯅꯔꯣ꯫ ꯑꯗꯨꯒ ꯃꯅꯤꯄꯨꯔ ꯁ꯭ꯇꯦꯠ ꯄꯣꯄꯨꯂꯦꯁꯟ ꯀꯃꯤꯁꯟ ꯑꯃ ꯃꯁꯤꯒꯤ ꯇꯧꯔꯛꯄ ꯃꯇꯝꯗꯨꯗ ꯑꯩꯈꯣꯏꯅ ꯄꯦꯄꯔꯗꯁꯨ ꯂꯥꯎꯏ, ꯅꯩꯅꯕꯗꯁꯨ ꯍꯥꯏ, ꯄꯣꯄꯨꯂꯦꯁꯟ ꯀꯃꯤꯁꯟꯁꯦ ꯑꯩꯒꯤ ꯃꯣꯠꯇꯗꯤ ꯁꯦꯝꯈꯤꯗꯦꯅ ꯈꯜꯂꯦꯕ꯫ ꯅꯍꯥꯟ ꯗꯥꯛꯇꯔ ꯅꯔꯦꯟꯗ꯭ꯔꯅꯗꯤ ꯁꯥꯔ ꯁꯦꯝꯗꯤ ꯁꯦꯝꯕꯅꯤ, ꯃꯤ ꯑꯃꯒꯤ ꯃꯃꯤꯡꯗ ꯂꯩ ꯍꯥꯏꯕ꯭ꯔꯥ? ꯍꯥꯟꯅ ꯏꯍꯥꯟ ꯍꯥꯟꯅ ꯇꯧꯕꯗ ꯂꯩꯔꯄꯥꯎ ꯍꯥꯞꯀꯤꯞꯅ ꯆꯤꯌꯥꯔꯃꯦꯟ ꯑꯣꯏꯕ, ꯑꯋꯥꯡꯕꯧ ꯅꯤꯃꯥꯏꯒ Th Basanta, ꯃꯟꯇ꯭ꯔꯤ ꯑꯍꯨꯝꯁꯤꯅ ꯁꯦꯝꯕꯗꯨꯗꯤ, according to my humble submission, Population Commission ꯀꯧꯗꯦꯕ, ministerial sub ꯀꯃꯤꯇꯤꯅꯦꯕ꯫ ꯑꯗꯨꯅꯤ ꯀꯪꯂꯩꯄꯥꯛ ꯃꯩꯔꯥꯗ ꯀꯔꯤ ꯀꯔꯤꯗꯁꯨ ꯌꯥꯝ ꯏꯈ꯭ꯔꯕꯅꯤ꯫ ꯄꯣꯄꯨꯂꯦꯁꯟ ꯀꯃꯤꯁꯟ ꯍꯥꯏꯁꯦ commission, Human Right Commission, Women Commission, Child Commission ꯂꯩꯔꯤꯕ ꯁꯨꯃꯥꯏꯅ ꯄꯣꯄꯨꯂꯦꯁꯟ ꯀꯃꯤꯁꯟ ꯆꯞ ꯆꯥꯕ ꯁ꯭ꯇꯦꯠꯀꯤ ꯀꯩꯅꯣ ꯑꯃ ꯁꯤꯟꯅꯔꯒ ꯃꯤ ꯑꯍꯨꯝ ꯅꯠꯇ꯭ꯔꯒ ꯃꯉꯥ, judicial officer, non judicial officer ꯊꯥꯔꯦꯔꯒ secretary ꯁꯦꯀ꯭ꯔꯦꯇꯔꯤꯒ ꯊꯝꯃꯒ ꯄꯣꯄꯨꯂꯦꯁꯟꯁꯦ ꯀꯔꯝꯍꯥꯏꯅ ꯇꯧꯕꯅꯣ, ꯀꯗꯥꯏꯗ ꯍꯦꯟꯒꯠꯂꯛꯏ, ꯀꯔꯤ ꯇꯧꯏ, ꯀꯗꯥꯏꯗ ꯂꯥꯛꯄꯅꯣ ꯈꯣꯠꯄ, ꯉꯁꯥꯏ NRCꯗ ꯇꯧꯒꯗꯧꯔꯤꯕ ꯃꯌꯥꯝꯗꯣ, ꯑꯗꯨ ꯃꯌꯥꯝꯗꯣ ꯄ꯭ꯔꯖꯥ ꯃꯌꯥꯝꯗꯒꯤ ꯑꯣꯄꯤꯅꯤꯌꯟ ꯇꯧꯔꯒ ꯊꯤꯔꯦꯔ ꯈꯣꯠꯂꯒ ꯂꯃꯥꯏ 5000 10ꯒꯤ ꯗꯣꯀꯨꯃꯦꯟ ꯁꯦꯝꯃꯦꯔꯒ ꯆꯍꯤ 2 ꯑꯃ 3 ꯑꯃ ꯆꯪꯉꯦꯒ ꯁꯔꯀꯥꯔꯗ ꯁꯤꯡꯈꯩꯁꯦ ꯑꯍꯦꯟꯕꯅꯤ, ꯁꯤꯡꯈꯩꯅ ꯁꯤꯅꯤ ꯍꯥꯏꯁꯦ ꯄꯤꯈꯠꯀꯗꯧꯔꯤꯕꯅꯦꯕ꯫ ꯑꯗꯨꯒꯤ ꯄꯣꯄꯨꯂꯦꯁꯟ ꯀꯃꯤꯁꯟ ꯆꯞ ꯆꯥꯕꯗꯣ ꯑꯩꯅ ꯈꯟꯖꯕꯗꯗꯤ ꯑꯗꯨ ꯑꯣꯏꯈꯤꯗꯦ, ꯃꯤꯅꯤꯁꯇꯔꯤꯌꯦꯜ ꯁꯕ ꯀꯃꯤꯇꯤ ꯑꯣꯏꯈꯤꯑꯕ꯫ ꯑꯗꯨꯒꯤ ꯃꯇꯨꯡꯗ ꯃꯤ ꯑꯃꯗ ꯁꯤꯟꯅꯔꯒ ꯍꯥꯏꯕ꯭ꯔꯥ, ꯅꯍꯥꯟ ꯗꯥꯛꯇꯔ ꯅꯔꯦꯟꯗ꯭ꯔꯅ ꯍꯥꯏꯐꯦꯠ ꯍꯥꯏꯕꯗ, ꯐꯪꯁꯟ ꯇꯧꯗꯦ ꯍꯥꯏꯕ꯭ꯔꯥ, ꯀꯔꯤꯒꯨꯝꯕ ꯂꯩꯔꯝꯃꯦ ꯍꯥꯏꯅ ꯈꯜꯂꯒꯁꯨ ꯐꯪꯁꯟ ꯇꯧꯗꯗꯅ ꯂꯩ꯫ ꯃꯁꯤ ꯇꯧꯍꯟꯕꯒꯤ ꯃꯊꯧ ꯇꯥꯏ ꯍꯥꯏꯕꯁꯨ ꯃꯣꯠ ꯄꯤꯅꯩꯌꯦꯕ꯫ ꯑꯗꯨꯅ ꯍꯧꯖꯤꯛ ꯁꯥꯟꯇꯅꯁꯨ ꯍꯥꯏꯔꯦ, ꯄꯣꯄꯨꯂꯦꯁꯟ ꯀꯃꯤꯁꯟꯁꯦ ꯆꯞ ꯆꯥꯕ ꯑꯦꯛꯁꯄꯥꯔꯠ ꯂꯣꯒꯤ ꯌꯥꯎꯔꯅꯤꯀꯣ, ꯖꯨꯗꯤꯁꯤꯌꯦꯜ ꯑꯣꯐꯤꯁꯥꯔ ꯑꯣꯏꯔꯝꯕ, ꯑꯗꯨꯗꯒꯤ ꯍꯤꯔꯝ ꯑꯁꯤꯗ ꯗꯦꯃꯣꯒ꯭ꯔꯥꯐꯤꯒꯤ ꯃꯇꯥꯡꯗ ꯈꯪꯉꯕ, ꯑꯗꯨꯒ ꯑꯇꯩ ꯑꯇꯩ ꯑꯦꯛꯁꯄꯤꯔꯤꯌꯦꯟꯁ ꯂꯩꯔꯕ ꯏꯃꯤꯅꯦꯟ ꯄꯔꯁꯣꯅꯦꯂꯤꯇꯤ ꯇꯧꯔꯒ ꯑꯥꯏꯗꯔ ꯑꯍꯨꯝ ꯅꯠꯇ꯭ꯔꯒ ꯃꯉꯥꯒꯨꯝꯕ ꯑꯃꯅ ꯀꯃꯤꯁꯟ ꯑꯃ ꯐꯖꯅ ꯇꯧꯔꯒ ꯉꯁꯥꯏ NRCꯗꯨ 1951, ꯑꯗꯨ 52 ꯑꯗꯨ ꯑꯗꯥ ꯇꯧꯔꯤꯕ ꯃꯌꯥꯝꯗꯣ, ꯑꯗꯨ ꯁꯤꯟꯕ ꯐꯥꯎꯕ ꯁꯤꯟꯕ ꯌꯥꯔꯛꯀꯗꯣꯏꯅꯦꯕ, ꯑꯇꯩꯗꯕꯨꯗꯤ ꯕꯦꯁ ꯇꯧꯔꯒ꯫ ꯑꯗꯨꯅ Population Commission, Manipur State Population Commissionꯁꯦ ꯍꯥꯟꯅ ꯂꯩꯔꯝꯃꯤ ꯍꯥꯏꯅ ꯂꯧꯔꯕꯁꯨ ꯍꯧꯖꯤꯛ ꯐꯪꯁꯟ ꯇꯧꯗ꯭ꯔꯦ ꯍꯥꯏꯔꯕꯅꯤꯅ, ꯅꯧꯅ ꯄꯣꯄꯨꯂꯦꯁꯟ ꯀꯃꯤꯁꯟ ꯑꯃ ꯁꯦꯝꯕ ꯆꯨꯝꯃꯤ꯫ ꯑꯗꯨꯒ ꯍꯧꯖꯤꯛꯀꯤ ꯂꯩꯔꯤꯕꯁꯤꯗ, ꯑꯗꯨꯅ ꯑꯀꯣꯟꯕꯒꯤ ꯔꯥꯎꯟꯁꯤꯗ ꯍꯧꯖꯤꯛꯀꯤ ꯁꯤꯆꯨꯋꯦꯁꯟꯁꯤꯗ NRCꯁꯤꯅ ꯃꯇꯝ ꯆꯪꯒꯗꯕ ꯑꯣꯏꯔꯗꯤ, ꯉꯁꯥꯏꯁꯨ ꯑꯍꯥꯟꯕ ꯍꯥꯏꯈ꯭ꯔꯦꯀꯣ, Immigration and Foreigner Act 2025, Government of Indiaꯅ ꯅꯧꯅ ꯁꯦꯝꯃꯤꯕꯁꯦ, ꯃꯁꯤ ꯁꯤꯖꯤꯟꯅꯔꯒ ꯁꯤꯖꯤꯟꯅꯩꯗꯅ ꯍꯥꯟꯅꯒꯤ ꯐꯣꯔꯃꯔ ꯆꯤꯐ ꯃꯤꯅꯤꯁꯇꯔꯅꯁꯨ ꯍꯥꯏꯈ꯭ꯔꯦ, SPꯁꯤꯡꯗ ꯃꯗꯨꯒꯤ ꯔꯦꯖꯤꯁꯇ꯭ꯔꯥꯔ ꯑꯣꯏꯅ ꯗꯤꯁꯇ꯭ꯔꯤꯛ ꯗꯤꯁꯇ꯭ꯔꯤꯛꯇꯨꯒꯤ ꯑꯦꯝꯄꯥꯋꯔ ꯇꯧꯕ ꯃꯥꯜꯂꯦ꯫ ꯑꯗꯨ ꯇꯧꯔꯦ ꯍꯥꯏꯔꯒ ꯍꯥꯏꯔꯤꯕꯁꯤꯡꯁꯤꯗ ꯇꯁꯦꯡꯅ ꯑꯩꯗꯤ ꯏꯟꯗꯤꯌꯥꯟ ꯁꯤꯇꯤꯖꯦꯟ ꯃꯅꯤꯄꯨꯔꯗ ꯂꯩꯕꯅꯤ, ꯑꯩ ꯃꯄꯥꯟꯗꯒꯤ ꯅꯠꯂꯤ ꯅꯠꯇꯦ ꯍꯥꯏꯕꯁꯤ ꯑꯦꯛꯖꯥꯃꯤꯟ ꯇꯧꯅꯅꯕ, ꯀꯦꯁ ꯇꯧꯅꯔꯛꯄ ꯀꯥꯟꯗ ꯇꯧꯅꯅꯕꯒꯤꯗꯃꯛꯇ ꯐꯣꯔꯦꯟꯅꯔ ꯇ꯭ꯔꯥꯏꯕꯨꯅꯦꯜ ꯑꯁꯤ ꯁꯦꯝꯒꯅꯤ꯫ ꯃꯁꯤ ꯒꯚꯔꯟꯃꯦꯟꯠ ꯑꯣꯐ ꯏꯟꯗꯤꯌꯥꯅ ꯗꯦꯂꯤꯒꯦꯠ ꯇꯧꯔꯒ ꯃꯅꯤꯄꯨꯔ ꯒꯚꯔꯟꯃꯦꯟꯠꯅ ꯁꯦꯝꯒꯗꯕ ꯃꯥꯜꯂꯤ, ꯒꯚꯔꯟꯃꯦꯟꯠ ꯑꯣꯐ ꯏꯟꯗꯤꯌꯥꯒ ꯑꯟꯗꯔꯁꯇꯦꯟꯗꯤꯡꯗ꯫ ꯑꯗꯨ ꯇꯧꯔꯦꯔꯒ ꯃꯗꯨꯒꯤ ꯇ꯭ꯔꯥꯏꯕꯨꯅꯦꯜꯗꯨꯗꯤ ꯍꯥꯏ ꯀꯣꯔꯠꯀꯤ ꯖꯖ ꯅꯠꯇ꯭ꯔꯒ ꯗꯤꯁꯇ꯭ꯔꯤꯛ ꯖꯖ, ꯃꯥꯒꯤ ꯁ꯭ꯇꯦꯇꯁꯇꯨꯒꯤ ꯃꯇꯨꯡ ꯏꯟꯅ, ꯅꯠꯇ꯭ꯔꯒ ꯔꯤꯇꯥꯌꯔ ꯑꯣꯏꯔꯒ ꯇꯣꯉꯥꯟꯅ ꯀꯣꯔꯠ ꯑꯃ ꯁꯦꯝꯕ ꯑꯃ, ꯇ꯭ꯔꯥꯏꯕꯨꯅꯦꯜ ꯑꯃ, ꯅꯠꯇ꯭ꯔꯒ ꯍꯥꯟꯅ ꯂꯩꯔꯤꯕ ꯖꯖꯁꯤꯡꯒꯤ ꯃꯅꯨꯡꯗ ꯑꯃꯗ ꯁꯤꯟꯅꯔꯒ ꯇꯧꯕ꯭ꯔꯥ, ꯑꯃ ꯇꯧꯔꯒ ꯐꯣꯔꯦꯟꯅꯔ ꯇ꯭ꯔꯥꯏꯕꯨꯅꯦꯜꯁꯨ ꯁꯦꯝꯗꯕ ꯌꯥꯔꯣꯏꯕ꯫ ꯃꯔꯝꯗꯤ ꯈꯟꯗꯣꯛꯑꯗꯤ, ꯗꯤꯇꯦꯛ ꯇꯧꯔꯕꯗꯤ, "ꯑꯩꯗꯤ ꯐꯣꯔꯦꯟꯅꯔ ꯅꯠꯇꯦ, ꯑꯩꯗꯤ ꯆꯍꯤ 60ꯒꯤ ꯃꯃꯥꯡꯗ ꯂꯩꯔꯛꯑꯕꯅꯤ, ꯂꯩꯔꯛꯇꯕꯅꯤ" ꯍꯥꯏꯕꯅꯆꯤꯡꯕ ꯃꯌꯥꯝ ꯌꯦꯠꯅꯔꯛꯄ ꯂꯥꯛꯀꯅꯤ꯫ ꯑꯗꯨꯅꯤ ꯑꯁꯥꯝꯗ 2019ꯗ ꯑꯩꯈꯣꯏꯒꯤ ꯀꯩꯅꯣꯁꯤ ꯆꯠꯅꯔꯦ, NRCꯁꯤ ꯆꯠꯅꯔꯦꯒ ꯍꯧꯖꯤꯛ ꯐꯥꯎꯕꯗ ꯃꯄꯨꯡ ꯐꯥꯅ ꯉꯝꯗꯗꯅ ꯑꯕꯥꯎꯠ 19 ꯂꯥꯛꯁ ꯃꯤ ꯂꯥꯈ 19ꯁꯦ ꯅꯠꯂꯤ ꯅꯠꯇꯦꯅ ꯀꯦꯁ ꯇꯧꯕꯗ ꯃꯣꯏꯗꯤ ꯇ꯭ꯔꯥꯏꯕ꯭ꯌꯨꯅꯦꯜꯗꯨ ꯑꯅꯤ ꯑꯍꯨꯝ ꯍꯦꯟꯅ ꯁꯦꯝꯃꯦꯕ꯫ ꯑꯗꯨꯅ ꯍꯧꯖꯤꯛ ꯐꯥꯎꯕ ꯀ꯭ꯂꯤꯌꯥꯔ ꯀꯠ ꯑꯣꯏꯗ꯭ꯔꯤꯑꯕ꯫ ꯑꯗꯨꯅ, to my understanding, NRCꯁꯤꯗꯤ ꯑꯃ ꯑꯣꯏꯔꯣ ꯑꯃ ꯑꯣꯏꯔꯣ, ꯒꯣꯔꯃꯦꯟ ꯏꯟꯗꯤꯌꯥꯅ ꯐꯅ ꯇꯧꯒꯦꯅ ꯈꯟꯕ ꯑꯣꯏꯔꯣ, ꯃꯁꯤ ꯈꯤꯇꯪ ꯆꯀ꯭ꯔꯤ ꯊꯥꯡꯒꯅꯤ, ꯃꯇꯝ ꯈꯔ ꯆꯪꯕ ꯄꯣꯠ ꯑꯣꯏꯒꯅꯤ꯫ ꯑꯗꯨꯅ ꯐꯣꯔꯦꯟꯅꯔ ꯈꯟꯗꯣꯛꯄ, ꯐꯣꯔꯦꯟꯅꯔ ꯄꯨꯝꯅꯃꯛ ꯅꯠꯇꯦꯀꯣ, ꯏꯜꯂꯤꯒꯦꯜ ꯐꯣꯔꯦꯟꯅꯔ ꯍꯥꯏꯒꯗꯕꯅꯤ꯫ ꯐꯣꯔꯦꯟꯅꯔꯁꯤꯗ ꯕꯤꯃꯣꯜꯅ ꯍꯥꯏꯕ ꯆꯨꯝꯕ ꯑꯃ ꯂꯩꯌꯦꯕ, ꯐꯣꯔꯦꯟꯅꯔ ꯄꯨꯝꯅꯃꯛ ꯈꯟꯗꯣꯛ ꯌꯥꯗꯦ, ꯃꯤꯒꯤ ꯂꯤꯒꯦꯜꯂꯤ ꯂꯩꯕ ꯐꯣꯔꯦꯟꯅꯔꯗꯨꯗꯤ ꯈꯟꯗꯣꯛꯄ ꯌꯥꯕ꯭ꯔꯥꯗꯣ? ꯑꯗꯨꯅ ꯏꯜꯂꯤꯒꯦꯜ ꯏꯃꯤꯒ꯭ꯔꯦꯟ ꯍꯥꯏꯕ ꯄꯨꯝꯅꯃꯛ ꯑꯁꯤꯗꯤ ꯃꯁꯥꯅ ꯐꯣꯔꯦꯟꯅꯔ ꯑꯗꯨꯝ ꯑꯣꯏꯔꯦ꯫ ꯑꯗꯨꯅ ꯏꯜꯂꯤꯒꯦꯜ ꯏꯃꯤꯒ꯭ꯔꯦꯟꯁꯤ ꯈꯟꯗꯣꯛꯄ, ꯐꯣꯔꯦꯟꯅꯔꯒꯤ ꯃꯔꯛꯇꯒꯤ ꯑꯥꯏꯟꯅ ꯂꯩꯐꯝ ꯊꯣꯛꯄꯗꯨꯅ ꯂꯩꯖꯔꯦ, ꯅꯠꯇꯕꯁꯤꯡꯗꯨꯗ ꯈꯟꯗꯣꯛꯀꯗꯣꯔꯤꯕꯅꯦꯕ꯫ ꯑꯗꯨꯅ ꯃꯗꯨ ꯍꯥꯟꯅ ꯈꯟꯗꯣꯛꯑꯒ NRCꯒꯤ ꯄ꯭ꯔꯣꯄꯔ ꯅꯤꯌꯣꯝ ꯆꯨꯝꯅ ꯇꯧꯕ ꯇꯧꯗꯕ, ꯉꯁꯥꯏ ꯋꯥꯍꯪ ꯄꯥꯎꯈꯨꯝ 1951ꯒꯤ ꯀꯗꯥꯏ ꯆꯠꯈ꯭ꯔꯦ ꯈꯣꯠꯈ꯭ꯔꯦ ꯀꯥꯏꯅꯁꯦ ꯌꯥꯝ ꯊꯤꯒꯠꯅꯕ ꯀꯣꯔꯠ ꯅꯨꯡꯗ ꯃꯁꯤ ꯆꯦꯂꯦꯟꯖ ꯇꯧꯔꯛꯄꯗ ꯅꯨꯡꯉꯥꯏꯒꯗꯕ ꯄꯣꯠ ꯑꯃ ꯑꯩ ꯍꯧꯖꯤꯛ ꯈꯜꯂꯛꯑꯦꯕ꯫ ꯃꯁꯤ ꯀꯣꯔꯠꯇ, ꯍꯥꯏ ꯀꯣꯔꯠ ꯅꯠꯇ꯭ꯔꯒ ꯁꯨꯄ꯭ꯔꯤꯝ ꯀꯣꯔꯠꯇ ꯀꯣꯏꯁꯟ ꯇꯧꯔꯛꯄꯗ ꯅꯨꯡꯉꯥꯏꯒꯗꯕ, ꯔꯤꯐꯔ ꯇꯧꯔꯛꯄꯗ ꯅꯨꯡꯉꯥꯏꯒꯗꯕ ꯄꯣꯠ ꯑꯃꯁꯨ ꯑꯣꯏꯔꯛꯑꯅꯦꯕ꯫ ꯍꯥꯏꯕꯗꯤ ꯅꯨꯡꯉꯥꯏꯕ ꯍꯥꯏꯕꯗꯤ ꯄꯕ꯭ꯂꯤꯛ ꯏꯟꯇꯔꯦꯁꯇ꯫ ꯑꯗꯨꯅ ꯁꯤꯒꯨꯝꯕ ꯑꯃ ꯑꯣꯏꯕꯅꯤꯅ ꯏꯜꯂꯤꯒꯦꯜ ꯏꯃꯤꯒ꯭ꯔꯦꯟꯁꯦ ꯍꯧꯖꯤꯛꯀꯤ ꯂꯩꯔꯤꯕ ꯁꯤꯆꯨꯋꯦꯁꯟꯁꯤꯗ ꯈꯟꯗꯣꯛꯇꯕ ꯌꯥꯗ꯭ꯔꯦ꯫ ꯑꯗꯨꯒ ꯑꯔꯣꯏꯕꯗ ꯑꯩꯅ ꯍꯥꯏꯅꯤꯡꯉꯤꯕꯗꯤ, ꯑꯩꯈꯣꯏ ꯁꯔꯀꯥꯔꯁꯦ ꯀꯅꯥꯅ ꯀꯅꯥꯅꯣ, ꯁꯔꯀꯥꯔꯁꯦ ꯆꯞ ꯆꯥꯅ ꯒꯕꯔꯅꯦꯟꯁꯁꯤ ꯇꯧꯗ꯭ꯔꯒꯗꯤ ꯏꯜꯂꯤꯒꯦꯜ ꯏꯃꯤꯒ꯭ꯔꯦꯟ ꯂꯈꯥ ꯑꯃ ꯈꯟꯗꯣꯛꯀꯅꯤ ꯍꯥꯏꯔꯁꯨ, NRC ꯂꯈꯥ ꯑꯃ ꯆꯠꯅꯔꯅꯤ ꯍꯥꯏꯔꯁꯨ, ꯇꯧꯒꯗꯧꯔꯤꯕꯁꯤ ꯁꯔꯀꯥꯔꯅꯤ꯫ ꯁꯔꯀꯥꯔꯁꯦ ꯊꯧꯗꯥꯔꯣꯏ ꯍꯥꯏꯕꯗꯣ, ꯑꯔꯥꯏꯕ ꯂꯣꯟꯗ ꯍꯥꯏꯔꯒ ꯊꯧꯗꯥꯔꯣꯏꯅꯤ꯫ ꯊꯧꯗꯥꯔꯣꯏꯁꯤꯅ ꯆꯞ ꯆꯞ ꯂꯦꯞꯇꯅ ꯉꯔꯥꯡ ꯅꯍꯥꯟ ꯀꯣꯀꯣꯃꯤꯅ ꯁꯤꯟꯕꯗꯨꯗ ꯅꯥꯒꯥ ꯅꯨꯄꯥ ꯃꯆꯥ ꯑꯃꯅ ꯍꯥꯏꯕꯗꯣ, ꯆꯧꯀꯤꯗꯥꯔꯅꯤ ꯍꯥꯏꯁꯦ ꯑꯩꯈꯣꯏꯒꯤ ꯒꯣꯔꯃꯦꯟꯁꯦ ꯆꯧꯀꯤꯗꯥꯔꯒꯨꯝꯅ ꯁꯨꯝ ꯌꯦꯡꯗꯅ ꯂꯩꯔꯒꯗꯤ ꯌꯥꯔꯔꯣꯏ꯫ ꯆꯞ ꯆꯥꯅ ꯍꯧꯖꯤꯛ ꯌꯥꯝ ꯍꯥꯏꯅꯔꯦꯅꯦ꯫ ꯀꯩꯒꯤꯅꯣ ꯍꯥꯏꯗ ꯁꯔꯀꯥꯔꯁꯦ ꯀꯩꯅꯣ ꯑꯃ ꯇꯧꯕꯗ ꯍꯥꯏꯕꯕꯨ ꯐꯠꯇ꯭ꯔꯕꯅꯤ꯫ ꯆꯤꯐ ꯃꯤꯅꯤꯁꯇꯔꯅ ꯀꯔꯤ ꯀꯔꯤꯅ ꯑꯩꯈꯣꯏ ꯑꯆꯧ ꯑꯆꯧꯕꯁꯦ, ꯆꯤꯐ ꯁꯦꯀ꯭ꯔꯦꯇꯔꯤ, ꯑꯦꯗꯚꯥꯏꯖꯔ, DGP ꯀꯧꯕꯗ ꯂꯥꯛꯅꯤꯡꯕꯣꯏ ꯂꯥꯛꯅꯤꯡꯕꯣꯏ ꯇꯧꯏ ꯇꯧꯏ, ꯁꯕꯖꯦꯛ ꯇꯨ ꯀꯔꯦꯛꯁꯟ ꯀꯣ꯫ ꯑꯗꯨ ꯌꯧꯅ ꯑꯩꯅ ꯍꯥꯏꯕꯗꯤ ꯆꯨꯝꯗ꯭ꯔꯦ꯫ ꯑꯗꯨꯃꯥꯏꯅ ꯊꯔꯦꯛꯅꯕꯒꯨꯝꯕ ꯕꯨꯔꯣꯀ꯭ꯔꯦꯠꯁꯤꯅ, Council of Minister, popular government ꯐꯒꯦꯔꯥ ꯐꯔꯣꯏꯔꯥ ꯑꯩꯈꯣꯏ ꯄ꯭ꯔꯖꯥꯅ ꯈꯟꯖꯕꯅꯤ꯫ ꯑꯁꯤꯗ ꯑꯗꯨꯒꯨꯝꯕ ꯇꯧꯕ, ꯑꯗꯒꯤ ꯁꯦꯟꯇꯔꯒꯤ ꯋꯥ ꯌꯦꯡꯕ, ꯁꯦꯟꯇꯔꯅ ꯑꯩꯈꯣꯏꯒꯤ ꯁꯤꯗ ꯃꯋꯥ ꯂꯧꯕꯣꯏ ꯂꯧꯗꯕꯣꯏ ꯇꯧꯏ ꯀꯥꯏꯁꯤ ꯕꯨꯔꯣꯀ꯭ꯔꯦꯠꯅꯁꯨ ꯂꯣꯏꯅ ꯈꯪꯕꯅꯤꯗꯣ꯫ ꯑꯗꯨꯒꯨꯝꯕꯒꯤ ꯃꯑꯣꯡ ꯑꯃꯗ ꯇꯧꯔꯦ ꯍꯥꯏꯅ ꯇꯥꯏ꯫ ꯂꯥꯜꯂꯝꯕ ꯑꯣꯏꯔꯒꯗꯤ ꯃꯗꯨ ꯐꯩ꯫ ꯑꯗꯨꯅ ꯌꯥꯝ ꯁꯣꯟꯅ ꯃꯑꯣꯡ ꯇꯥꯗꯅ ꯇꯧꯕꯁꯤ ꯆꯨꯝꯗ꯭ꯔꯦ꯫ ꯍꯧꯖꯤꯛ ꯆꯞ ꯆꯥꯅ ꯑꯥꯏꯔꯟ ꯍꯦꯟꯗ ꯁꯥꯁꯣꯟꯁꯤ ꯇꯧꯍꯟꯅꯤꯡꯉꯤ ꯍꯥꯏꯗꯅ ꯑꯩ ꯁꯨꯃꯥꯏꯅ ꯂꯣꯏꯁꯤꯟꯖꯒꯦ꯫